ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯇꯥꯕꯤꯔꯤꯕ ꯈ꯭ꯋꯥꯏ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯔꯤꯌꯦꯜ ꯍꯣꯔꯔ ꯁ꯭ꯇꯣꯔꯤ ꯑꯅꯧꯕ ꯑꯃꯃꯨꯛ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯐꯔꯦ, ꯑꯗꯨꯗꯤ ꯃꯌꯥꯝ ꯋꯥꯔꯤꯁꯤ ꯍꯧꯅꯕ ꯇꯧꯖꯔꯒꯦ꯫ ꯋꯥꯔꯤꯁꯦ ꯑꯩꯒꯤ ꯏꯃꯨꯡꯗ ꯑꯁꯦꯡꯕ ꯊꯣꯛꯈꯤꯕ ꯋꯥꯔꯤ ꯑꯃꯅꯤ꯫ ꯑꯩꯒꯤ ꯃꯤꯡ ꯗꯤꯂꯤꯞ ꯀꯧꯏ꯫ ꯍꯧꯖꯤꯛ ꯑꯩ ꯅꯨꯄꯤ ꯊꯤꯔꯦ, ꯏꯆꯥꯁꯨ ꯂꯩꯖꯔꯦ꯫ ꯏꯃꯨꯡ ꯃꯅꯨꯡꯅ ꯐꯠꯂꯛꯇ꯭ꯔꯕꯗꯤ ꯃꯥꯂꯦꯝ ꯑꯁꯤꯗ ꯊꯤꯡꯕꯤꯅꯕ ꯃꯤ ꯑꯃꯠꯇ ꯂꯩꯇꯦ ꯍꯥꯏꯗꯨꯅꯤ꯫ ꯑꯩꯒꯤ ꯏꯆꯤꯜ ꯏꯅꯥꯎꯁꯤ ꯅꯨꯄꯥ ꯉꯥꯛꯇ ꯃꯉꯥꯅꯤ, ꯅꯨꯄꯤ ꯑꯃꯠꯇ ꯌꯥꯎꯗꯦ꯫ ꯕꯕꯥꯒꯤ ꯃꯆꯤꯟ ꯃꯅꯥꯎꯁꯤꯁꯨ ꯑꯅꯤ ꯈꯛꯇꯅꯤ꯫ ꯕꯕꯥꯒꯤ ꯃꯌꯥꯝꯕ ꯑꯩꯈꯣꯏ ꯏꯄꯟꯊꯧꯒꯤꯅ ꯃꯆꯥꯅꯨꯄꯥ ꯑꯅꯤ ꯁꯨꯏ꯫ ꯃꯇꯝ ꯑꯗꯨꯗ ꯑꯩꯒꯤ ꯏꯃꯥꯁꯤ ꯃꯁꯥ ꯃꯎ ꯌꯥꯝꯅ ꯁꯦꯡꯉꯤ, ꯃꯁꯥꯗ ꯂꯥꯏꯅꯥ ꯇꯤꯟꯅꯥ ꯀꯌꯥ ꯆꯪꯒꯟꯗꯦ꯫ ꯏꯃꯥꯁꯦ ꯉꯥ ꯐꯥꯕꯁꯨ ꯌꯥꯝꯅ ꯄꯥꯝꯖꯩ꯫ ꯑꯩꯈꯣꯏꯒꯤ ꯈꯨꯜ ꯑꯁꯤꯒꯤ ꯄꯥꯠ ꯃꯆꯥ ꯑꯁꯤꯗ ꯏꯃꯥꯁꯦ ꯏꯜ ꯑꯗꯨꯝ ꯆꯤꯡꯖꯩ꯫ ꯃꯇꯝ ꯑꯗꯨꯗ ꯕꯕꯥꯗꯤ ꯂꯩꯈꯤꯗ꯭ꯔꯦ꯫ ꯏꯆꯤꯜ ꯏꯅꯥꯎ ꯑꯩꯈꯣꯏ ꯃꯉꯥꯒꯤ ꯃꯅꯨꯡꯗ ꯑꯩꯅ ꯃꯌꯥꯝꯗꯒꯤ ꯈ꯭ꯋꯥꯏ ꯑꯍꯟꯁꯨꯅꯤ꯫ ꯋꯥꯈꯟꯗ ꯀꯔꯤꯁꯨ ꯈꯜꯂꯨꯕ ꯇꯧꯗꯅ ꯏꯃꯥꯅ ꯅꯨꯡꯇꯤꯒꯤ ꯄꯥꯠꯇꯒꯤ ꯏꯟ ꯆꯤꯡꯉꯨꯕ ꯍꯜꯂꯛꯄ ꯈꯨꯗꯤꯡ, "ꯏꯃꯥ, ꯏꯃꯥ, ꯉꯥ ꯀꯌꯥꯝ ꯐꯥꯔꯛꯑꯒꯦ ꯉꯁꯤꯗꯤ?" ꯑꯗꯨꯝ ꯍꯪꯉꯝꯃꯤ꯫ ꯏꯃꯥꯅ ꯑꯃꯨꯛ ꯏꯆꯥ ꯆꯥ ꯅꯣꯡꯃꯒꯤ ꯏꯁꯣꯔꯅ ꯇꯝꯕ ꯍꯥꯏꯗꯨꯅꯤ꯫ "ꯇꯨ ꯁꯤꯅꯤ ꯏꯃꯥꯅ ꯐꯥꯔꯛꯏꯁꯤꯅꯤ" ꯍꯥꯏꯗꯅ ꯇꯨꯡꯒꯣꯟ ꯇꯪꯈꯥꯏ ꯑꯃ ꯉꯥꯇꯦꯛ ꯉꯥꯅꯧꯁꯤ ꯐꯥꯔꯒ ꯌꯨꯝꯗ ꯍꯦꯛꯇ ꯄꯨꯔꯛꯑꯝꯃꯤ꯫ ꯑꯩꯈꯣꯏꯒꯤꯗꯤ ꯅꯨꯡꯇꯤꯒꯤ ꯏꯃꯥꯅ ꯉꯥꯁꯦ ꯑꯗꯨꯝ ꯐꯥꯔꯛꯄꯅꯤꯅ ꯉꯥ ꯃꯔꯥꯡ ꯌꯥꯝꯅ ꯀꯥꯏꯔꯝꯃꯤ꯫ ꯌꯥꯏꯊꯣꯛꯑꯒꯁꯨ ꯏꯟꯁꯥꯡꯅ ꯊꯥꯛꯅꯕ ꯐꯅꯌꯥꯝ ꯑꯗꯨꯝ ꯃꯔꯥꯡ ꯀꯥꯏꯅ ꯊꯝꯂꯝꯃꯤ꯫ ꯑꯗꯨꯕꯨ ꯑꯩꯈꯣꯏ ꯏꯄꯟꯊꯧ ꯍꯣꯏꯒꯤꯗꯤ ꯃꯈꯣꯏꯒꯤꯗꯤ ꯉꯥ ꯐꯥꯕꯁꯤ ꯆꯠꯇꯦ꯫ ꯏꯃꯥꯕꯣꯛꯁꯨ ꯃꯁꯤꯒꯨꯝꯕ ꯊꯕꯛꯁꯦ ꯀꯌꯥ ꯍꯩꯅꯒꯟꯗꯦ꯫ ꯗꯗꯥ ꯑꯅꯤꯗꯨꯁꯨ ꯑꯩꯈꯣꯏꯒꯨꯝꯕꯅꯤ, ꯑꯗꯨꯅ ꯃꯈꯣꯏꯗꯤ ꯂꯩꯔꯒꯗ ꯆꯥꯔꯝꯃꯤ꯫ ꯃꯗꯨꯅ ꯏꯃꯥꯅ ꯅꯨꯡꯇꯤꯒꯤ ꯐꯥꯔꯛꯄ ꯉꯥꯁꯤꯡ ꯑꯗꯨ ꯌꯥꯝꯅ ꯐꯥꯔꯛꯀꯦꯔꯥ ꯈꯤꯇꯪꯗꯕꯨ ꯐꯥꯔꯛꯀꯦꯔꯥ, ꯏꯄꯟꯊꯧ ꯍꯣꯏꯒꯤ ꯁꯔꯨꯛꯁꯦ ꯑꯗꯨꯝ ꯇꯝꯂꯝꯃꯤ꯫ ꯅꯨꯃꯤꯠꯇꯨꯁꯨ ꯑꯩꯅ, "ꯏꯃꯥ, ꯏꯄꯟꯊꯧ ꯍꯣꯏꯒꯤ ꯁꯔꯨꯛꯁꯤ ꯀꯔꯝꯕ ꯑꯣꯏꯍꯟꯁꯤꯒꯦ? ꯑꯩ ꯊꯤꯟꯕꯤꯔꯨꯔꯒꯦ" ꯍꯥꯏꯔꯝꯃꯤ꯫ ꯏꯃꯥꯅꯁꯨ, "ꯁꯦ ꯁꯦ, ꯏꯃꯥꯅ ꯈꯥꯏꯗꯣꯛꯅꯔꯕꯅꯤ꯫ ꯑꯩꯈꯣꯏꯒꯤꯗꯤ ꯍꯥꯟꯅꯗꯒꯤꯁꯨ ꯐꯅꯌꯥꯝ ꯂꯩꯔꯝꯈꯤꯅꯤ꯫ ꯃꯈꯣꯏꯒꯤꯅ ꯈꯔ ꯌꯥꯝꯅ ꯍꯦꯛ ꯄꯨꯕꯤꯈ꯭ꯔꯣ꯫ ꯁꯤꯗ ꯂꯩꯔꯤꯁꯦ ꯊꯤꯟꯕꯤꯔꯨꯔꯣ" ꯍꯥꯏꯔꯛꯏ꯫ ꯑꯩꯅꯁꯨ, "ꯍꯣꯏ ꯏꯃꯥ, ꯁꯤ ꯊꯤꯟꯕꯤꯔꯨꯔꯒꯦ" ꯍꯥꯏꯔꯝꯃꯤ꯫ ꯏꯃꯥꯒ ꯑꯩꯒꯅ ꯑꯗꯨꯝꯅ ꯂꯩꯔꯤꯉꯩ ꯏꯅꯥꯎꯅꯨꯄꯥ ꯌꯥꯏꯃꯗꯨꯁꯨ ꯌꯨꯝꯒꯤ ꯃꯥꯡꯒꯣꯟ ꯙꯔꯤꯗ ꯐꯝꯃꯒ ꯏꯃꯥꯒ ꯑꯩꯒꯅ ꯇꯧꯔꯤꯕꯗꯨ ꯃꯨꯟꯅ ꯌꯦꯡꯗꯨꯅ ꯂꯩ꯫ ꯑꯗꯨꯕꯨ ꯑꯩꯅ ꯏꯄꯟꯊꯧ ꯍꯣꯏꯒꯤ ꯉꯥ ꯁꯔꯨꯛꯇꯨ ꯊꯤꯟꯕꯤꯔꯨꯒꯦ ꯇꯧꯔꯤꯉꯩ, ꯏꯅꯥꯎ ꯌꯥꯏꯃꯅ ꯏꯃꯥꯒ ꯑꯩꯒꯤꯒ ꯅꯥꯛꯇ ꯄ꯭ꯔꯞ ꯄ꯭ꯔꯞ ꯆꯪꯁꯜꯂꯛꯇꯨꯅ, "ꯀꯩꯅꯣ ꯅꯕꯥꯅꯤꯅ ꯑꯁꯨꯛ ꯌꯥꯝꯅ ꯄꯪꯉꯤꯁꯤꯕꯣ? ꯃꯣꯏꯗ ꯄꯤꯕꯕꯨ ꯑꯁꯨꯛ ꯌꯥꯝꯅ ꯄꯤꯕ ꯍꯧꯅꯕ꯭ꯔꯣ? ꯉꯥꯁꯤ ꯐꯥꯕꯗ ꯏꯃꯥꯅ ꯋꯥꯔꯤꯁꯤꯒ ꯅꯣꯡꯃꯇ ꯇꯥꯃꯣꯆꯧꯅ ꯉꯥ ꯑꯁꯤ ꯃꯈꯣꯏꯗ ꯄꯤꯔꯨꯕꯗ ꯆꯥꯔꯦ ꯍꯥꯎꯔꯦ ꯍꯥꯏꯔꯛꯄ ꯀꯔꯝ ꯀꯥꯟꯗ ꯌꯥꯎꯈ꯭ꯔꯦ? ꯇꯥꯃꯣꯆꯧ ꯑꯃꯨꯛꯇ ꯍꯥꯏꯔꯛꯑꯣꯅꯦ꯫ ꯍꯣꯏ, ꯏꯄꯟꯊꯧꯁꯤꯕꯨꯗꯤ ꯅꯣꯡ ꯐꯥꯗꯣꯛꯄꯨꯗꯤ ꯍꯥꯎꯏ ꯆꯥꯔꯦ ꯍꯥꯏꯕꯁꯨ ꯍꯦꯛ ꯃꯇꯥꯏ꯫ ꯑꯗꯨ ꯑꯇꯩꯁꯤꯡ ꯑꯁꯤꯗꯤ ꯃꯈꯣꯏ ꯃꯈꯣꯏꯒꯤ ꯃꯤꯅꯥꯏꯗꯧꯅ ꯅꯨꯡꯇꯤꯒꯤ ꯃꯈꯣꯏꯒꯤ ꯉꯥ ꯐꯥꯕꯤꯕꯗꯨ ꯃꯉꯥꯏꯔꯦ ꯃꯈꯣꯏꯅ ꯈꯜꯂꯤꯕꯁꯤ꯫ ꯇꯥꯃꯣꯆꯧ, ꯉꯥ ꯁꯔꯨꯛꯇꯨ ꯌꯥꯝꯃꯜꯂꯤ, ꯈꯔ ꯂꯧꯊꯣꯛꯑꯝꯃꯨ꯫ ꯏꯃꯥꯒ ꯅꯪꯒꯁꯦ ꯌꯥꯝꯅꯁꯨ ꯄꯪꯃꯜꯂꯦ" ꯍꯥꯏꯗꯅ ꯏꯅꯥꯎ ꯌꯥꯏꯃꯁꯦ ꯄ꯭ꯔꯞ ꯄ꯭ꯔꯞ ꯆꯪꯁꯜꯂꯛꯑꯒ ꯏꯄꯟꯊꯧ ꯍꯣꯏꯒꯤ ꯉꯥ ꯁꯔꯨꯛꯇꯣ ꯈꯔ ꯈꯠꯊꯍꯧꯒꯦ ꯇꯧꯏ꯫ ꯏꯅꯥꯎ ꯅꯨꯄꯥꯗꯨꯒꯤ ꯃꯇꯧ ꯑꯗꯨꯗ ꯏꯃꯥꯒ ꯑꯩꯒꯅ, "ꯏꯔꯥꯏꯉꯥꯟꯕ, ꯀꯩꯅꯣ ꯅꯪꯅ ꯇꯧꯔꯤꯗꯨꯕꯣ? ꯉꯥ ꯁꯔꯨꯛꯁꯦ ꯏꯄꯟꯊꯧꯒꯤꯅꯤ ꯍꯥꯏꯗꯅ ꯏꯃꯥꯒ ꯑꯩꯒꯅ ꯁꯔꯨꯛ ꯇꯝꯈ꯭ꯔꯕꯅꯤ꯫ ꯌꯦꯡꯉꯨ, ꯉꯥꯁꯤꯗꯤ ꯅꯨꯡꯇꯤꯒꯤ ꯏꯃꯥꯅ ꯐꯥꯔꯤꯗꯨꯅꯤ꯫ ꯍꯥꯟꯅꯗꯒꯤꯁꯨ ꯃꯌꯥꯝ ꯑꯃ ꯂꯩꯔꯤ꯫ ꯑꯗꯨꯅ ꯁꯤꯗꯤ ꯏꯄꯟꯊꯧ ꯍꯣꯏꯒꯤ ꯆꯥꯖꯅꯕ ꯄꯤꯕꯤꯈ꯭ꯔꯁꯤ" ꯍꯥꯏꯔꯝꯃꯤ꯫ ꯏꯅꯥꯎ ꯌꯥꯏꯃꯅ ꯑꯃꯨꯛ, "ꯗꯗꯥ, ꯉꯥꯗꯨ ꯅꯪꯅ ꯐꯥꯔꯨꯕꯗꯤ ꯅꯠꯇꯦꯗꯅ, ꯏꯃꯥꯅ ꯋꯥꯅ ꯄꯥꯠꯇꯒꯤ ꯐꯥꯖꯔꯨꯕꯅꯤ꯫ ꯑꯩꯅ ꯄꯥꯏꯈꯠꯂꯤꯕ ꯉꯥ ꯁꯔꯨꯛ ꯑꯗꯨ ꯃꯨꯟꯒꯦ ꯇꯧꯏ꯫" ꯃꯗꯨꯗ ꯏꯃꯥꯁꯨ ꯐꯨꯛ ꯂꯥꯎꯅ ꯍꯧꯒꯠꯂꯛꯈꯤ꯫ ꯑꯗꯨꯒ, "ꯌꯥꯏꯃ, ꯀꯩꯅꯣ ꯅꯪꯅ ꯇꯧꯔꯤꯗꯣ ꯅꯌꯥꯝꯕꯗ? ꯑꯩ ꯁꯥꯎꯔꯨꯔꯥ ꯍꯥ? ꯅꯪ ꯇꯧꯅꯨ ꯇꯧꯅꯨ ꯅꯕꯨꯛꯆꯦꯜ ꯄꯤꯛꯀꯅꯨ ꯏꯕꯨꯡꯉꯣ꯫ ꯆꯠꯂꯣ, ꯅꯄꯟꯊꯧꯒꯤ ꯉꯥ ꯁꯔꯨꯛꯇꯣ ꯊꯤꯟꯕꯤꯔꯨꯔꯣ꯫ ꯃꯤꯅ ꯇꯥꯔ ꯎꯈ꯭ꯔꯒꯁꯨ ꯅꯨꯡꯉꯥꯏꯔꯔꯣꯏ꯫ ꯅꯅꯥꯎꯁꯦ ꯑꯩ ꯈꯥꯝꯖꯤꯜꯍꯧꯔꯒꯦ" ꯍꯥꯏꯗꯅ ꯏꯃꯥꯅ ꯏꯅꯥꯎ ꯌꯥꯏꯃꯗꯨ ꯈꯥꯝꯖꯤꯜꯍꯧꯈꯤ꯫ ꯑꯩꯁꯨ ꯏꯄꯟꯊꯧ ꯍꯣꯏꯒꯤ ꯉꯥ ꯁꯔꯨꯛꯇꯣ ꯀꯣꯝꯄꯥꯛ ꯑꯃꯗ ꯍꯥꯞꯄꯒ ꯊꯤꯜꯂꯛꯑꯝꯃꯤ꯫ ꯃꯇꯝ ꯑꯗꯨꯗ ꯑꯩꯈꯣꯏ ꯏꯄꯟꯊꯧꯗꯤ ꯁꯨꯃꯥꯡꯗ ꯀꯔꯤ ꯀꯔꯤꯅꯣ ꯐꯝꯃꯒ ꯊꯕꯛ ꯈꯔꯁꯨ ꯁꯨ ꯅꯣꯝꯗꯨꯅ ꯂꯩꯔꯝꯃꯤ꯫ ꯑꯩ ꯆꯪꯉꯛꯄ ꯎꯕꯗꯨꯗ ꯏꯄꯟꯊꯧꯅ, "ꯗꯤꯂꯤꯞ, ꯅꯪ ꯂꯥꯛꯏꯔꯥ? ꯆꯪꯉꯨ, ꯉꯥ ꯊꯤꯜꯂꯛꯄ ꯑꯣꯏꯔꯤꯅꯤ꯫ ꯉꯁꯤꯗꯤ ꯅꯃꯥꯅ ꯉꯥ ꯀꯌꯥꯝ ꯐꯥꯔꯛꯑꯕ?" ꯍꯪꯉꯛꯏ꯫ ꯑꯩꯅꯁꯨ, "ꯏꯄꯟꯊꯧ, ꯅꯣꯡꯃꯒꯤ ꯏꯃꯥꯅ ꯐꯥꯔꯛꯄ ꯉꯥ ꯆꯥꯡꯗꯨꯅꯤ꯫ ꯑꯗꯣ ꯁꯤꯈꯩꯁꯤꯅ ꯏꯄꯟꯊꯧ ꯍꯣꯏ ꯏꯃꯥꯕꯣꯛ ꯍꯣꯏ ꯆꯥꯅꯕ ꯊꯤꯜꯂꯛꯄꯅꯤ꯫ ꯑꯗꯣ ꯉꯥꯁꯤꯗꯤ ꯀꯗꯥꯏꯗ ꯊꯅꯝꯃꯨꯒꯦ?" ꯍꯪꯉꯝꯃꯤ꯫ ꯑꯩꯈꯣꯏ ꯏꯄꯟꯊꯧꯅ ꯑꯃꯨꯛ, "ꯃꯅꯨꯡꯗ ꯆꯪꯉꯨ, ꯅꯃꯥꯕꯣꯛ ꯂꯩꯔꯝꯒꯅꯤ, ꯃꯉꯣꯟꯗ ꯄꯤꯔꯝꯃꯨ" ꯍꯥꯏꯔꯛꯈꯤ꯫ ꯑꯩꯁꯨ ꯃꯈꯣꯏꯒꯤ ꯉꯥ ꯁꯔꯨꯛꯇꯨ ꯄꯥꯏꯔꯒ ꯏꯃꯨꯡꯗ ꯄ꯭ꯔꯞ ꯄ꯭ꯔꯞ ꯆꯪꯉꯝꯃꯤ꯫ ꯏꯄꯟꯊꯧꯒꯤ ꯃꯆꯥꯅꯨꯄꯥ ꯑꯅꯤ, ꯗꯗꯥ ꯑꯅꯤꯗꯨꯁꯨ ꯑꯩꯅ ꯀꯧ ꯀꯧꯗꯅ ꯆꯪꯉꯝꯃꯤ꯫ ꯑꯗꯣ ꯃꯈꯣꯏꯗꯤ ꯂꯩꯕ꯭ꯔꯥ ꯂꯩꯇꯕ꯭ꯔꯥ ꯈꯪꯗꯦ, ꯑꯩꯅ ꯀꯧꯔꯤꯕꯗꯣ ꯑꯃꯠꯇ ꯈꯨꯝꯃꯛꯇꯦ꯫ ꯏꯃꯨꯡꯗ ꯁꯨꯝ ꯆꯪꯁꯜꯂꯛꯄꯗꯨꯗ ꯃꯈꯣꯏꯒꯤ ꯆꯥꯛꯈꯨꯝꯁꯨ ꯌꯧꯁꯜꯂꯛꯑꯝꯃꯤ꯫ ꯏꯃꯥꯕꯣꯛꯁꯨ ꯆꯥꯛꯈꯨꯝꯗ ꯀꯔꯤ ꯀꯔꯤꯅꯣ ꯊꯕꯛ ꯈꯔ ꯇꯧꯔꯒ ꯂꯩꯔꯝꯃꯤ꯫ ꯑꯩꯅ ꯃꯄꯥꯟꯗꯒꯤ ꯀꯧ ꯀꯧꯗꯨꯅ ꯆꯪꯉꯛꯄꯗꯨ ꯏꯃꯥꯕꯣꯛꯁꯦ ꯈꯨꯝꯃꯛꯇꯦ꯫ ꯑꯩꯅ ꯆꯥꯛꯈꯨꯝꯗ ꯆꯪꯁꯜꯂꯛꯄꯗꯨꯗ ꯏꯃꯥꯕꯣꯛꯁꯦ ꯑꯩꯉꯣꯟꯗ ꯃꯃꯤꯠꯅ ꯈꯥꯅ ꯌꯦꯡꯉꯛꯏ꯫ ꯃꯁꯤ ꯑꯩꯈꯣꯏ ꯏꯃꯥꯕꯣꯛꯀꯤ ꯍꯧꯅꯕꯤꯅꯤ꯫ ꯑꯗꯨꯅ ꯑꯩꯗꯤ ꯀꯔꯤꯃꯠꯇ ꯈꯟꯕꯤꯗꯦ꯫ ꯑꯩꯅꯁꯨ ꯏꯃꯥꯕꯣꯛ ꯉꯥ ꯊꯤꯜꯂꯛꯄꯅꯤ, ꯀꯗꯥꯏꯗ ꯊꯅꯝꯃꯨꯒꯦ ꯍꯪꯉꯝꯃꯤ꯫ ꯃꯗꯨꯗ ꯏꯃꯥꯕꯣꯛꯅ ꯑꯃꯨꯛ, "ꯑꯗꯨꯗ ꯆꯥꯛꯆꯥ ꯐꯥꯜ ꯑꯃ ꯂꯩꯔꯤꯗꯣ ꯃꯗꯨꯒꯤ ꯃꯊꯛꯇ ꯊꯝꯂꯝꯃꯨ꯫ ꯀꯩꯗꯧꯕꯒꯤ ꯊꯤꯜꯂꯛꯏꯅꯣ? ꯅꯃꯥꯅ ꯌꯥꯝꯅꯁꯨ ꯐꯥꯖꯔꯛꯑꯝꯃꯣꯏ꯫ ꯑꯩꯈꯣꯏꯗꯤ ꯉꯥ ꯃꯆꯥꯁꯦ ꯀꯌꯥ ꯆꯥꯒꯟꯗꯦ꯫ ꯅꯈꯣꯏꯕꯨ ꯀꯣꯟꯅꯕ꯭ꯔꯣ? ꯅꯈꯣꯏꯒꯤꯗꯤ ꯃꯤꯁꯨ ꯌꯥꯝꯃꯤ꯫ ꯀꯣꯟꯅꯅꯕ ꯅꯈꯣꯏ ꯑꯗꯨꯝ ꯆꯥꯖꯧ ꯌꯥꯗ꯭ꯔꯣ?" ꯍꯥꯏꯔꯛꯈꯤ꯫ ꯃꯤꯀꯨꯞ ꯑꯗꯨꯗ ꯑꯩꯒꯤ ꯋꯥꯈꯜꯗ ꯏꯅꯥꯎ ꯌꯥꯏꯃꯁꯤ ꯈꯪꯅꯤꯡ ꯍꯦꯛ ꯅꯤꯡꯁꯤꯡꯉꯛꯇꯨꯅ ꯊꯃꯣꯏꯅꯨꯡꯗ ꯅꯣꯛꯅꯤꯡꯕ ꯑꯃ ꯄꯣꯛꯆꯔꯝꯃꯤ꯫ ꯑꯣ, ꯁꯤꯅꯅꯤꯗꯅ ꯏꯅꯥꯎ ꯌꯥꯏꯃꯅ ꯑꯩꯈꯣꯏꯗ ꯑꯁꯨꯛ ꯌꯥꯝꯅ ꯁꯥꯎꯔꯤꯁꯤꯗꯤ꯫ ꯅꯍꯥꯟꯈꯩꯗꯤ ꯑꯩꯕꯨ ꯚꯥꯞꯄꯨ ꯑꯣꯏꯔꯨꯗꯦ꯫ ꯑꯁꯨꯝꯅ ꯋꯥꯈꯜꯅꯨꯡꯗ ꯅꯣꯛꯅꯤꯡꯕ ꯑꯃꯒ ꯂꯣꯏꯅꯅ ꯏꯃꯥꯕꯣꯛꯇ ꯑꯃꯨꯛ, "ꯏꯃꯥꯕꯣꯛ, ꯌꯨꯝꯗ ꯅꯨꯡꯇꯤꯒꯤ ꯏꯃꯥꯅ ꯐꯥꯔꯛꯄ ꯉꯥꯁꯤꯡ ꯑꯁꯤ ꯑꯩꯈꯣꯏꯗꯤ ꯆꯥꯕꯤꯅꯕ ꯂꯩꯁꯤꯜꯂꯛꯇ꯭ꯔꯦ꯫ ꯑꯗꯨꯅ ꯏꯃꯥꯕꯣꯛ ꯍꯣꯏꯒ ꯑꯩꯈꯣꯏꯒ ꯈꯔ ꯈꯔ ꯅꯨꯡꯇꯤꯒꯤ ꯌꯦꯟꯅꯔꯒ ꯆꯥꯔꯁꯤꯅ ꯊꯤꯜꯂꯛꯄꯅꯤ꯫ ꯑꯗꯣ ꯏꯌꯥꯝꯕ ꯑꯅꯤꯗꯨꯗꯤ ꯎꯗꯦ, ꯃꯈꯣꯏꯗꯤ ꯊꯕꯛ ꯆꯠꯊꯣꯛꯅꯈꯤꯕ꯭ꯔꯣ?" ꯍꯪꯉꯝꯃꯤ꯫ ꯏꯃꯥꯕꯣꯛꯅ ꯑꯃꯨꯛ, "ꯂꯩꯕꯅꯤ, ꯐꯃꯨꯡꯗ ꯇꯨꯝꯃꯒ ꯂꯩꯖꯔꯝꯒꯅꯤ" ꯈꯨꯝꯃꯛꯏ꯫ ꯑꯩꯅ ꯑꯃꯨꯛ, "ꯑꯦ, ꯃꯕꯥꯅꯤꯗꯤ ꯑꯩꯅ ꯃꯄꯥꯟꯗꯒꯤ ꯀꯧꯕꯒꯁꯦ ꯑꯃꯠꯇ ꯇꯥꯗꯦꯅꯦ, ꯅꯠꯇ꯭ꯔꯒ ꯇꯨꯝꯈ꯭ꯔꯕꯖꯥꯔꯥ?" ꯍꯥꯏꯔꯝꯃꯤ꯫ ꯏꯃꯥꯕꯣꯛꯅ ꯑꯃꯨꯛ, "ꯈꯪꯗꯦ, ꯈꯪꯗꯦ, ꯇꯨꯝꯃꯤꯔꯥ ꯍꯤꯞꯄꯤꯔꯥ ꯂꯩꯖꯔꯝꯒꯅꯤ" ꯈꯨꯝꯃꯛꯏ꯫ ꯃꯗꯨꯗ ꯑꯃꯨꯛ ꯑꯩꯁꯨ, "ꯐꯔꯦ, ꯐꯔꯦ ꯏꯃꯥꯕꯣꯛ, ꯑꯃꯨꯛ ꯊꯣꯛꯑꯒꯦ" ꯍꯥꯏꯔꯝꯗꯨꯅ ꯑꯩꯁꯦ ꯗꯗꯥ ꯑꯅꯤꯗꯨꯒꯤ ꯀꯥꯗ ꯍꯥꯏꯐꯦꯠ ꯍꯥꯏꯐꯦꯠ ꯆꯪꯉꯝꯃꯤ꯫ ꯃꯗꯨꯗ ꯏꯃꯥꯕꯣꯛꯀꯤ ꯃꯆꯥꯅꯨꯄꯥ ꯑꯅꯤꯗꯨ ꯐꯃꯨꯡꯗ ꯍꯤꯞꯄꯒ ꯂꯣꯏꯅ ꯂꯩꯔꯝꯃꯤ꯫ ꯃꯈꯣꯏꯁꯦ ꯇꯨꯝꯕꯁꯨ ꯇꯨꯝꯃꯝꯗꯦ꯫ ꯑꯩꯅ ꯀꯧꯕꯗꯣ ꯃꯈꯣꯏꯁꯦ ꯇꯥꯅ ꯇꯥꯅ ꯈꯨꯝꯗꯕ ꯑꯣꯏꯔꯝꯃꯤ꯫ ꯑꯩꯁꯨ ꯃꯈꯣꯏ ꯃꯈꯣꯏꯒꯤ ꯃꯑꯣꯡ ꯃꯇꯧ ꯑꯗꯨꯗ ꯑꯗꯨꯝ ꯃꯄꯥꯟꯗ ꯊꯣꯔꯛꯑꯝꯃꯤ꯫ ꯏꯄꯟ ꯊꯧꯕꯨꯗꯤ ꯗꯤꯂꯤꯞ ꯊꯅꯝꯃꯕ, "ꯐꯔꯦ, ꯐꯔꯦ, ꯅꯈꯣꯏꯅ ꯉꯥ ꯈꯔ ꯈꯔ ꯊꯤꯜꯂꯛꯄꯗꯨ ꯑꯌꯨꯛꯀ ꯅꯨꯃꯤꯗꯥꯡꯒꯤꯒ ꯉꯥꯔꯧ ꯈꯔ ꯈꯔ ꯑꯣꯏꯅꯔꯦ, ꯌꯥꯝꯅ ꯍꯥꯎꯔꯦ" ꯍꯥꯏꯔꯛꯏ꯫ ꯃꯗꯨꯗ ꯑꯩꯅ, "ꯏꯄꯟꯊꯧ, ꯏꯃꯥꯕꯣꯛꯅꯗꯤ ꯉꯥ ꯃꯆꯥ ꯆꯥꯗꯦ, ꯏꯄꯟꯊꯧ ꯍꯣꯏꯗꯤ ꯉꯥ ꯑꯆꯧꯕ ꯉꯥꯛꯇ ꯆꯥꯏ ꯍꯥꯏꯍꯧꯋꯤꯗ"꯫ ꯃꯗꯨꯗ ꯏꯄꯟꯊꯧꯅ ꯑꯃꯨꯛ, "ꯀꯗꯥꯏꯗꯒꯤ, ꯑꯩꯗꯤ ꯀꯌꯥꯕꯨ ꯆꯥꯗꯦ꯫ ꯃꯈꯣꯏꯅꯤ ꯅꯈꯣꯏ ꯅꯃꯥꯅ ꯐꯥꯔꯛꯄ ꯉꯥꯗꯨ ꯄꯥꯝꯅ ꯆꯥꯅꯔꯤꯕꯁꯤ꯫ ꯑꯩ ꯐꯥꯎ ꯅꯣꯡꯉꯥꯜꯂꯒ ꯆꯥꯒꯦ ꯐꯪꯄꯣꯠꯇꯦ" ꯈꯨꯝꯃꯛꯏ꯫ ꯏꯄꯟꯊꯧꯒꯤ ꯃꯇꯧ ꯑꯗꯨꯗ ꯑꯩꯁꯨ ꯅꯣꯛꯅꯤꯡꯕꯒ ꯀꯩꯒ ꯏꯄꯟꯊꯧꯁꯤ ꯏꯁꯥꯗ ꯅꯨꯡꯁꯤꯕ ꯑꯃ ꯄꯣꯛꯑꯝꯃꯤ꯫ ꯋꯥꯈꯟꯗꯁꯨ ꯍꯣꯏꯗ ꯏꯄꯟꯊꯧꯒꯤ ꯈꯜꯂꯕ ꯍꯥꯏꯗꯨꯅꯤ ꯍꯥꯏꯗꯅ ꯑꯩꯁꯦ ꯏꯄꯟꯊꯧ ꯑꯃꯨꯛ ꯊꯣꯛꯑꯦ ꯍꯥꯏꯔꯝꯗꯨꯅ ꯌꯨꯝꯗ ꯑꯃꯨꯛ ꯆꯪꯉꯛꯑꯝꯃꯤ꯫ ꯏꯃꯥꯁꯨ ꯉꯥ ꯐꯥꯕ ꯆꯠꯂꯨꯕꯒꯤ ꯏꯔꯨ ꯂꯨꯖꯅꯕ ꯇꯧꯔꯝꯃꯤ꯫ ꯏꯃꯥꯅꯁꯨ ꯑꯩꯉꯣꯟꯗ, "ꯏꯕꯨꯡꯉꯣ, ꯊꯤꯟꯕꯤꯔꯨꯔꯕ? ꯀꯅꯥ ꯀꯅꯥ ꯂꯩꯍꯧꯏ?" ꯍꯪꯉꯛꯏ꯫ ꯃꯗꯨꯗ ꯑꯩꯅ, "ꯏꯃꯥ, ꯂꯩꯕꯗꯤ ꯂꯣꯏꯅ ꯂꯩꯍꯧꯏ꯫ ꯈꯨꯝꯕꯗꯤ ꯏꯄꯟꯊꯧ ꯈꯛꯇ ꯈꯨꯝꯃꯛꯏ ꯑꯩꯅ ꯆꯪꯕꯗ" ꯍꯥꯏꯔꯝꯗꯨꯅ ꯑꯩꯁꯦ ꯏꯃꯥꯗ ꯅꯣꯛꯐꯦꯠ ꯇꯧꯔꯝꯃꯒ ꯏꯃꯨꯡꯗ ꯆꯪꯉꯛꯑꯝꯃꯤ꯫ ꯃꯇꯧ ꯑꯁꯨꯝꯅ ꯅꯨꯡꯇꯤꯒꯤ ꯏꯃꯥꯅ ꯄꯥꯠꯇꯒꯤ ꯐꯥꯔꯛꯄ ꯉꯥ ꯁꯔꯨꯛꯁꯤ ꯏꯄꯟꯊꯧꯒꯤ ꯈꯜꯂꯒ ꯃꯈꯣꯏꯒꯤ ꯁꯔꯨꯛꯁꯦ ꯑꯗꯨꯝ ꯇꯝꯂꯝꯃꯤ꯫ ꯅꯣꯡꯃꯗꯤ ꯏꯃꯥꯁꯤ ꯏꯊꯥ ꯊꯥꯖꯗꯅ ꯉꯥ ꯐꯥꯔꯨꯕ ꯍꯜꯂꯛꯑꯒ ꯃꯁꯥꯗꯨ ꯏꯅꯨꯡ ꯅꯨꯡꯉꯥꯏꯇꯕꯒꯨꯝ ꯏꯁꯣꯟ ꯁꯣꯟꯗꯕ ꯃꯇꯧ ꯑꯃ ꯑꯩꯅ ꯎꯔꯝꯃꯤ꯫ ꯃꯃꯥꯡꯈꯩꯗꯗꯤ ꯅꯣꯡꯃꯇ ꯏꯃꯥꯒꯤ ꯃꯇꯧ ꯑꯗꯨꯒꯨꯝ ꯑꯩꯁꯦ ꯀꯌꯥ ꯊꯦꯡꯅꯒꯟꯗ꯭ꯔꯤ꯫ ꯑꯩꯅ ꯍꯥꯏꯖꯈ꯭ꯔꯤꯗꯨꯅꯤ, ꯏꯃꯥꯁꯤ ꯃꯁꯥ ꯌꯥꯝꯅ ꯁꯦꯡꯉꯤ, ꯀꯌꯥ ꯅꯥꯒꯟꯗꯦ꯫ ꯅꯨꯃꯤꯠ ꯑꯗꯨꯗ ꯏꯃꯥꯒꯤ ꯃꯇꯧ ꯑꯗꯨꯗ ꯑꯩꯁꯨ ꯏꯃꯥꯒꯤ ꯃꯅꯥꯛꯇ ꯄ꯭ꯔꯞ ꯄ꯭ꯔꯞ ꯆꯪꯁꯜꯂꯒ, "ꯏꯃꯥ, ꯀꯩꯗꯧꯔꯒꯦ? ꯍꯛꯆꯥꯡꯗꯨ ꯌꯥꯝꯅ ꯋꯥꯅ ꯎꯏ, ꯍꯛꯆꯥꯡ ꯉꯝꯗ꯭ꯔꯕꯣ?" ꯍꯪꯉꯝꯃꯤ꯫ ꯏꯃꯥꯅꯁꯨ ꯑꯩꯉꯣꯟꯗ, "ꯈꯪꯗꯦꯗ, ꯉꯁꯤꯁꯦ ꯏꯃꯥꯁꯦ ꯀꯣꯛ ꯌꯥꯝꯅ ꯉꯥꯎꯏ꯫ ꯄꯥꯠꯇꯁꯨ ꯏꯃꯥꯁꯦ ꯅꯨꯡꯁꯤꯠꯅ ꯏꯁꯥꯗ ꯑꯃꯨꯛ ꯑꯃꯨꯛ ꯈꯨꯝꯃꯛꯄꯗ ꯀꯣꯛ ꯉꯥꯎꯔꯤ ꯉꯥꯎꯔꯤ ꯂꯩꯃꯥꯏꯗ ꯕꯣꯝ ꯕꯣꯝ ꯇꯨꯒꯦ ꯍꯦꯛꯇ ꯇꯧꯏ꯫ ꯑꯍꯟ ꯑꯣꯏꯁꯜꯂꯛꯄꯁꯤꯗ ꯄꯥꯡꯒꯜꯁꯦ ꯁꯣꯟꯖꯜꯂꯛꯑꯕ꯭ꯔꯥ ꯈꯪꯗꯦꯅꯦ" ꯈꯨꯝꯃꯛꯏ꯫ ꯑꯩꯅ ꯑꯃꯨꯛ, "ꯑꯗꯣ ꯏꯃꯥ, ꯉꯥ ꯐꯥꯕ ꯆꯠꯄꯗꯣ ꯃꯇꯝ ꯈꯔ ꯂꯦꯞꯄꯣ꯫ ꯅꯨꯡꯇꯤꯒꯤ ꯁꯨꯝ ꯆꯠꯄꯗꯨꯗ ꯅꯨꯡꯁꯤꯠ ꯅꯨꯡꯁꯥ ꯁꯨꯝ ꯌꯩꯃꯟꯕꯗꯨꯗ ꯍꯛꯆꯥꯡ ꯑꯗꯣ ꯁꯣꯟꯖꯜꯂꯛꯄ ꯑꯣꯏꯔꯤꯅꯤ꯫ ꯍꯌꯦꯡꯗꯤ ꯉꯥ ꯐꯥꯕ ꯆꯠꯂꯨꯔꯅꯨ, ꯅꯠꯇ꯭ꯔꯒ ꯄꯥꯠꯇ ꯅꯨꯡꯁꯤꯠ ꯁꯦꯡꯗꯕꯒ ꯊꯦꯡꯅꯔꯛꯑꯕ ꯖꯥꯠꯔꯣ? ꯏꯃꯥ, ꯃꯩ ꯑꯣꯛꯊꯣꯛꯁꯤꯔꯣ?" ꯍꯪꯉꯝꯃꯤ꯫ ꯏꯃꯥꯅ ꯑꯃꯨꯛ, "ꯑꯩꯁꯨ ꯈꯜꯂꯤꯕꯅꯦ, ꯆꯠꯂꯣ, ꯃꯩ ꯂꯧꯊꯣꯛꯎꯆꯣ꯫ ꯏꯁꯥꯁꯦ ꯃꯩ ꯑꯃꯨꯛꯇ ꯑꯣꯛꯊꯣꯛꯀꯦ" ꯍꯥꯏꯔꯛꯄꯗꯒꯤ ꯑꯩꯁꯨ ꯏꯃꯨꯡꯗ ꯍꯥꯊꯨ ꯍꯥꯊꯨ ꯆꯪꯉꯒ ꯏꯃꯥꯁꯤ ꯃꯁꯥꯗꯣ ꯃꯩ ꯑꯣꯛꯊꯣꯛꯄꯤꯔꯝꯃꯤ꯫ ꯑꯗꯨꯒ ꯃꯥꯒꯤ ꯀꯥꯗ ꯄꯣꯊꯥꯍꯟꯕꯤꯔꯝꯃꯤ꯫ ꯅꯨꯃꯤꯠꯇꯣ ꯑꯩꯅ ꯏꯅꯥꯎꯅꯨꯄꯥ ꯈ꯭ꯋꯥꯏ ꯏꯇꯣꯟ ꯇꯣꯟꯕꯗꯨ ꯃꯉꯣꯟꯗ ꯑꯩꯅ ꯑꯁꯨꯝꯅ ꯍꯥꯏꯔꯝꯃꯤ, "ꯇꯣꯟꯗꯣꯟꯕ, ꯏꯃꯥꯁꯤ ꯃꯁꯥ ꯉꯝꯗꯦ ꯍꯥꯏ, ꯅꯪ ꯆꯥꯛꯇꯣ ꯈꯔ ꯊꯣꯡꯗꯣꯛꯎꯔꯣ, ꯑꯩꯁꯨ ꯃꯇꯦꯡ ꯄꯥꯡꯁꯜꯂꯛꯀꯦ" ꯍꯥꯏꯔꯝꯃꯤ꯫ ꯏꯅꯥꯎꯅꯨꯄꯥ ꯇꯣꯟꯗꯣꯟꯕꯅꯁꯨ, "ꯍꯣꯏ ꯇꯥꯃꯣꯆꯧ꯫ ꯑꯗꯣ ꯇꯥꯃꯣꯆꯧ, ꯏꯃꯥꯕꯣꯛꯅ ꯉꯔꯥꯡ ꯏꯃꯥꯒꯤ ꯏꯁꯤꯡ ꯊꯧꯔꯤꯗꯨ ꯉꯥꯏꯍꯥꯛ ꯋꯥꯏꯔꯨꯒꯦ ꯍꯥꯏꯗꯅ ꯂꯧꯈꯤꯕꯅꯤ, ꯄꯨꯔꯛꯈ꯭ꯔꯕ꯭ꯔꯣ?" ꯍꯪꯉꯛꯏ꯫ ꯑꯩꯅ ꯑꯃꯨꯛ, "ꯀꯔꯤ ꯍꯥꯏꯕ? ꯏꯃꯥꯕꯣꯛꯅ ꯏꯃꯥꯒꯤ ꯏꯁꯤꯡ ꯊꯧꯔꯤꯗꯨ ꯋꯥꯏꯈꯤ ꯍꯥꯏꯕ? ꯑꯗꯨꯗꯤ ꯀꯔꯤꯒꯤ ꯑꯣꯏꯔꯤꯕꯖꯥꯠꯅꯣ? ꯅꯠꯇ꯭ꯔꯒ ꯏꯄꯟꯊꯧꯅ ꯊꯕꯛ ꯑꯃ ꯁꯤꯖꯤꯟꯅꯒꯦ ꯂꯧꯔꯨꯆꯣꯅ ꯏꯃꯥꯕꯣꯛꯇꯣ ꯊꯥꯔꯤꯕꯖꯥꯠꯔꯣ? ꯐꯔꯦ, ꯑꯩ ꯏꯃꯥꯗ ꯍꯣꯔꯦꯟ ꯇꯞꯅ ꯍꯪꯉꯒꯦ, ꯅꯪ ꯆꯥꯛ ꯑꯗꯣ ꯊꯣꯡꯗꯣꯛꯎꯔꯣ" ꯍꯥꯏꯔꯝꯃꯤ꯫ ꯀꯣꯟꯅ ꯆꯥꯛ ꯂꯣꯏꯔꯛꯄꯒꯤ ꯃꯇꯝ ꯑꯗꯨꯗ ꯏꯃꯥꯒꯤ ꯀꯥꯗ ꯑꯩꯅ ꯆꯪꯉꯒ ꯏꯃꯥꯗ ꯇꯞꯅ, "ꯏꯃꯥ, ꯆꯥꯛ ꯂꯣꯏꯔꯦ, ꯆꯥꯅꯕ ꯇꯧꯔꯁꯤ, ꯍꯛꯆꯥꯡꯗꯣ ꯈꯔ ꯅꯨꯡꯉꯥꯏꯔꯕꯣ?" ꯍꯪꯉꯝꯃꯤ꯫ ꯏꯃꯥꯅ ꯑꯃꯨꯛ, "ꯑꯆꯧꯕ, ꯏꯃꯥ ꯆꯥꯛꯀ ꯂꯥꯝꯗꯦ, ꯀꯣꯛꯁꯦ ꯑꯗꯨꯝ ꯉꯥꯎꯔꯤ ꯉꯥꯎꯔꯤ, ꯏꯁꯥꯁꯦ ꯍꯦꯛ ꯍꯧꯒꯠꯄꯒ ꯇꯨꯒꯦ ꯍꯦꯛꯇ ꯇꯧꯏ꯫ ꯅꯈꯣꯏ ꯆꯥꯊꯣꯛꯆꯔꯨꯔꯣ, ꯍꯣꯔꯦꯟ ꯏꯃꯥ ꯇꯞꯅ ꯆꯥꯔꯒꯦ" ꯈꯨꯝꯃꯛꯏ꯫ ꯑꯩꯅ ꯑꯃꯨꯛ, "ꯑꯗꯨꯗꯤ ꯏꯃꯥ ꯗꯣꯛꯇꯔ ꯌꯦꯡꯁꯤꯔꯥ? ꯅꯠꯇ꯭ꯔꯒ ꯃꯥꯏꯕ ꯃꯥꯏꯕꯤꯅ ꯍꯥꯟꯅ ꯌꯦꯡꯍꯟꯁꯤꯔꯥ? ꯍꯌꯦꯡꯗꯤ ꯏꯃꯥꯒꯤ ꯍꯛꯆꯥꯡꯗꯣ ꯌꯦꯡꯊꯣꯛꯇꯕ ꯌꯥꯔꯔꯣꯏ" ꯍꯥꯏꯔꯝꯃꯤ꯫ ꯏꯃꯥꯅ ꯑꯃꯨꯛ, "ꯅꯪꯒꯤ ꯗꯣꯛꯇꯔ ꯃꯥꯏꯕ ꯃꯥꯏꯕꯤꯗꯨ ꯄꯜꯂꯛꯀꯅꯨ, ꯏꯃꯥꯒ ꯈ꯭ꯋꯥꯏꯗꯒꯤ ꯄꯛꯅꯗꯕꯅꯤ꯫ ꯅꯪꯅ ꯃꯗꯨ ꯍꯦꯛ ꯄꯜꯂꯛꯄꯗ ꯏꯃꯥ ꯑꯅꯥꯕ ꯍꯦꯟꯖꯜꯂꯛꯀꯦ ꯇꯧꯏ꯫ ꯉꯁꯥꯏꯗꯣ ꯅꯨꯡꯁꯥ ꯌꯥꯝꯅ ꯁꯥꯈꯤ, ꯃꯗꯨꯗ ꯇꯧꯕ ꯑꯣꯏꯔꯤꯅꯤ꯫ "ꯆꯠꯂꯣ, ꯆꯠꯂꯣ, ꯅꯈꯣꯏ ꯆꯥꯊꯣꯛꯎꯔꯣ, ꯅꯆꯤꯟ ꯅꯅꯥꯎ ꯑꯇꯩꯗꯤ ꯂꯣꯏꯅ ꯁꯨꯅ ꯂꯩꯔꯕꯣ?" ꯍꯪꯉꯛꯏ꯫ ꯃꯗꯨꯗ ꯑꯩꯅ ꯑꯃꯨꯛ, "ꯂꯣꯏꯅ ꯁꯨꯔꯦ ꯏꯃꯥ꯫ ꯑꯗꯣ ꯏꯃꯥ, ꯀꯩꯅꯣꯝꯇꯒ ꯍꯪꯍꯧꯒꯦ꯫ ꯑꯩꯈꯣꯏ ꯇꯣꯟꯗꯣꯟꯕꯅ ꯍꯥꯏꯕꯗ ꯏꯃꯥꯕꯣꯛꯅ ꯏꯃꯥꯒꯤ ꯏꯟꯁꯤꯡ ꯊꯧꯔꯤꯗꯨ ꯃꯗꯨ ꯋꯥꯏꯈꯤ ꯍꯥꯏ꯫ ꯃꯗꯨ ꯄꯤꯔꯛꯈ꯭ꯔꯕꯣ?" ꯍꯪꯉꯝꯃꯤ꯫ ꯏꯃꯥꯅ ꯑꯃꯨꯛ, "ꯉꯁꯥꯏꯅ ꯄꯤꯔꯛꯈ꯭ꯔꯕꯅꯤ, ꯈꯪꯗꯦꯅꯦ꯫ ꯃꯥꯁꯨ ꯍꯟꯗꯛꯇꯤ ꯏꯃꯥꯒꯤ ꯏꯟꯁꯤꯡ ꯊꯧꯔꯤꯁꯦ ꯈꯔ ꯇꯣꯏꯅ ꯋꯥꯏꯔꯦ꯫ ꯀꯔꯤꯗꯕꯨ ꯁꯤꯖꯤꯟꯅꯔꯤꯕꯖꯥꯠꯅꯣ? ꯅꯣꯡꯃ ꯅꯣꯡꯃꯒꯤ ꯋꯥꯏꯈ꯭ꯔꯒ ꯈꯔ ꯈꯔ ꯁꯨꯝ ꯇꯦꯟꯅ ꯄꯤꯔꯛꯄꯒꯨꯝꯁꯨ ꯇꯧꯏ꯫ ꯃꯥꯒꯤꯗꯨꯕꯨ ꯀꯔꯤꯗ ꯁꯤꯖꯤꯟꯅꯔꯤꯕꯖꯥꯠꯅꯣ?" ꯍꯪꯉꯛꯏ꯫ ꯑꯩꯅ ꯑꯃꯨꯛ, "ꯈꯪꯗꯦꯅꯦ ꯏꯃꯥ꯫ ꯑꯗꯣ ꯊꯧꯔꯤꯗꯨꯁꯨ ꯁꯨꯝ ꯇꯦꯟꯅ ꯇꯦꯟꯅ ꯄꯤꯔꯛꯑꯦ ꯍꯥꯏꯕ꯫ ꯐꯔꯦ ꯏꯃꯥ, ꯍꯌꯦꯡꯗꯣ ꯑꯩ ꯃꯈꯣꯏꯒꯤꯗ ꯆꯪꯉꯒ ꯀꯔꯤ ꯇꯧꯕꯗ ꯁꯤꯖꯤꯟꯅꯔꯤꯕꯅꯣ ꯌꯦꯡꯉꯨꯔꯒꯦ꯫ ꯏꯄꯟꯊꯧꯒꯤꯁꯨ ꯃꯄꯣꯠ ꯃꯆꯩꯗꯤ ꯋꯥꯠꯍꯟꯗꯅ ꯂꯩꯕꯅꯦ꯫ ꯑꯗꯣ ꯃꯈꯣꯏꯅ ꯑꯩꯈꯣꯏꯗꯒꯤ ꯋꯥꯏꯔꯤꯁꯤ ꯀꯔꯤꯒꯤꯅꯣ ꯈꯪꯗ꯭ꯔꯦ꯫ ꯑꯗꯣ ꯏꯃꯥ, ꯆꯥꯛꯇꯣ ꯑꯩꯈꯣꯏ ꯍꯥꯟꯅ ꯆꯥꯔꯨꯔꯒꯦ꯫ ꯅꯠꯇ꯭ꯔꯒ ꯍꯧꯒꯠꯄ ꯉꯝꯗ꯭ꯔꯒꯅ ꯏꯃꯥꯒꯤ ꯆꯥꯛ ꯁꯔꯨꯛꯇꯨ ꯊꯤꯟꯕꯤꯔꯝꯃꯒꯦ ꯏꯃꯥꯒꯤ ꯀꯥ ꯑꯁꯤꯗ" ꯍꯥꯏꯔꯝꯃꯤ꯫ ꯏꯃꯥꯅ ꯑꯃꯨꯛ, "ꯑꯆꯧꯕ, ꯅꯪ ꯋꯥ ꯌꯥꯝꯅ ꯉꯥꯡꯈ꯭ꯔꯦ꯫ ꯏꯃꯥ ꯆꯥꯅꯤꯡꯗꯦ ꯍꯥꯏꯕꯅꯤ꯫ ꯆꯠꯂꯣ, ꯆꯠꯂꯣ, ꯅꯅꯥꯎꯁꯤꯡꯗꯨꯒ ꯆꯥꯃꯤꯟꯅꯔꯨꯔꯣ" ꯍꯥꯏꯔꯛꯏ꯫ ꯃꯗꯨꯗꯒꯤ ꯑꯩꯁꯨ ꯇꯨꯃꯤꯟꯅ ꯏꯃꯥꯒꯤ ꯀꯥꯗꯒꯤ ꯊꯣꯔꯛꯑꯝꯃꯤ꯫ ꯋꯥꯈꯟꯗꯁꯨ ꯀꯔꯤꯒꯨꯝꯕ ꯑꯃ ꯁꯨꯝ ꯆꯤꯡꯅꯔꯝꯃꯤ꯫ ꯅꯨꯃꯤꯠꯇꯨꯒꯤ ꯅꯣꯡ ꯍꯦꯛ ꯉꯥꯟꯕꯒ ꯏꯃꯥꯁꯦ ꯅꯨꯃꯤꯗꯥꯡ ꯆꯥꯛꯁꯨ ꯆꯥꯈꯤꯗꯕꯅꯤ꯫ ꯄꯥꯠꯇ ꯉꯥ ꯐꯥꯕ ꯀꯨꯝꯃꯨꯅꯤ ꯍꯥꯏꯗꯅ ꯉꯥ ꯐꯥꯕ ꯆꯠꯅꯕ ꯇꯧꯔꯝꯃꯤ꯫ ꯑꯗꯨꯒ ꯏꯃꯥꯒꯤ ꯏꯟꯁꯤꯡ ꯊꯧꯔꯤꯗꯨꯁꯨ ꯂꯩꯔꯝꯗꯕꯗꯒꯤ ꯀꯣꯏꯊꯤ ꯀꯣꯏꯊꯤ ꯊꯤꯔꯝꯃꯤ꯫ ꯑꯗꯨꯝꯅ ꯏꯃꯥꯅ ꯉꯥ ꯐꯥꯕ ꯆꯠꯅꯤ ꯇꯧꯕꯗꯨꯗ ꯏꯆꯤꯜ ꯏꯅꯥꯎ ꯑꯩꯈꯣꯏ ꯃꯌꯥꯝꯅ, "ꯀꯩꯅꯣ ꯏꯃꯥ, ꯍꯛꯆꯥꯡꯁꯨ ꯉꯝꯗꯦ ꯍꯥꯏꯕꯗꯥꯏ? ꯄꯥꯠꯇ ꯑꯃꯨꯛ ꯀꯨꯝꯃꯨꯈꯤꯒꯦ ꯍꯥꯏꯔꯤꯗꯣ ꯌꯥꯔꯦ, ꯉꯁꯤꯗꯤ ꯅꯁꯥꯗꯣ ꯄꯣꯊꯥꯔꯣ꯫ ꯉꯔꯥꯡꯁꯨ ꯆꯥꯛ ꯆꯥꯈꯤꯗꯦ, ꯆꯠꯄ ꯌꯥꯔꯣꯏꯀꯣ" ꯍꯥꯏꯗꯅ ꯑꯩꯈꯣꯏ ꯃꯌꯥꯝꯅ ꯏꯃꯥꯁꯦ ꯊꯤꯡꯉꯝꯃꯤ꯫ ꯃꯗꯨꯗ ꯏꯃꯥꯅ ꯌꯥꯝꯅ ꯁꯥꯎꯅ ꯁꯨꯝꯅ ꯈꯨꯝꯃꯛꯏ, "ꯀꯔꯤꯒꯤꯅꯣ ꯅꯣꯏꯅ ꯑꯩꯅ ꯄꯥꯠꯇ ꯉꯥ ꯐꯥꯕ ꯆꯠꯄꯗ ꯊꯤꯡꯉꯤꯕꯗꯤ? ꯑꯩ ꯅꯥꯕ ꯐꯔꯦ, ꯀꯔꯤꯁꯨ ꯇꯧꯗꯦ꯫ ꯀꯗꯥꯏꯅꯣ ꯑꯩꯒꯤ ꯏꯟꯁꯤꯡ ꯊꯧꯔꯤꯗꯨꯗꯤ ꯅꯈꯣꯏꯅ ꯀꯗꯥꯏꯗ ꯑꯃꯨꯛ ꯊꯝꯕꯤꯈ꯭ꯔꯦ? ꯊꯤꯔꯛꯑꯣ ꯁꯠ ꯁꯠ, ꯑꯩ ꯊꯦꯡꯈ꯭ꯔꯦ" ꯍꯥꯏꯗꯅ ꯏꯃꯥꯁꯦ ꯅꯨꯃꯤꯠꯇꯨ ꯏꯁꯧ ꯌꯥꯝꯅ ꯂꯥꯡꯉꯝꯃꯤ꯫ ꯏꯆꯤꯜ ꯏꯅꯥꯎ ꯑꯩꯈꯣꯏꯅꯁꯨ, "ꯏꯃꯥ, ꯆꯥꯛꯇꯨꯇꯪꯗꯤ ꯆꯥꯔꯒ ꯉꯁꯤꯗꯤ ꯆꯠꯂꯨ꯫ ꯑꯗꯨꯒ ꯏꯃꯥꯒꯤ ꯏꯟꯁꯤꯡ ꯊꯧꯔꯤꯗꯨꯕꯨ ꯑꯩꯈꯣꯏꯅ ꯄꯥꯏꯒꯗ꯭ꯔꯣ? ꯍꯥꯟꯅꯒꯤ ꯃꯐꯝ ꯑꯗꯨꯗ ꯑꯗꯨꯝ ꯂꯩꯖꯔꯝꯅꯤ" ꯍꯥꯏꯔꯝꯃꯤ꯫ ꯃꯗꯨꯐꯥꯎ ꯏꯃꯥꯁꯦ ꯅꯨꯃꯤꯠꯇꯨ ꯏꯁꯧ ꯄꯨꯡꯂꯥꯡꯗ ꯂꯥꯡꯗꯨꯅ, ꯑꯉꯥꯎꯕꯤ ꯑꯃꯒꯤ ꯃꯇꯧꯒꯨꯝ "ꯑꯩꯒꯤ ꯏꯟꯁꯤꯡ ꯊꯧꯔꯤꯗꯣ ꯀꯗꯥꯏꯗ ꯂꯩꯈ꯭ꯔꯦ, ꯂꯩꯈ꯭ꯔꯦ" ꯍꯥꯏꯗꯅ ꯏꯃꯥꯁꯦ ꯀꯣꯏꯊꯤ ꯀꯣꯏꯊꯤ ꯊꯤꯔꯝꯃꯤ꯫ ꯀꯣꯟꯅꯊꯪꯗꯤ ꯑꯩꯅ, "ꯏꯃꯥ, ꯏꯃꯥꯕꯣꯛꯅ ꯋꯥꯏꯔꯝꯕꯁꯨ ꯌꯥꯏ꯫ ꯑꯩ ꯍꯪꯕꯤꯔꯨꯒꯦ, ꯀꯩꯒꯤꯅꯣ ꯏꯃꯥꯅ ꯉꯁꯤꯗꯤ ꯏꯁꯧ ꯑꯗꯨꯛ ꯌꯥꯝꯅ ꯂꯥꯡꯉꯤꯗꯨꯕꯣ? ꯉꯥꯏꯍꯥꯛ ꯂꯩꯔꯝꯃꯣ ꯃꯈꯣꯏ ꯑꯁꯣꯝꯗ, ꯑꯩ ꯑꯃꯨꯛꯇ ꯆꯪꯉꯨꯒꯦ" ꯍꯥꯏꯗꯅ ꯑꯩꯁꯦ ꯏꯄꯟꯊꯧꯒꯤꯗ ꯏꯃꯥꯒꯤ ꯏꯟꯁꯤꯡ ꯊꯧꯔꯤꯗꯨ ꯋꯥꯏꯕ꯭ꯔꯥ ꯍꯪꯕ ꯆꯪꯉꯝꯃꯤ꯫ ꯏꯄꯟꯊꯧꯒꯤ ꯌꯨꯝ ꯍꯦꯛ ꯌꯧꯕꯒ ꯏꯄꯟꯊꯧꯗꯤ ꯃꯈꯣꯏ ꯊꯣꯡꯒꯥꯟꯗ ꯋꯥ ꯌꯥꯜꯂꯒ ꯂꯩꯔꯝꯃꯤ꯫ ꯑꯩꯅꯁꯨ ꯏꯄꯟꯊꯧꯗ, "ꯏꯄꯟꯊꯧ, ꯏꯃꯥꯒꯤ ꯏꯟꯁꯤꯡ ꯊꯧꯔꯤꯒ ꯋꯥꯏꯕ꯭ꯔꯣ? ꯍꯟꯗꯛꯇꯤ ꯏꯃꯥꯕꯣꯛꯅ ꯏꯃꯥꯒꯤ ꯏꯟꯁꯤꯡ ꯊꯧꯔꯤꯗꯨ ꯇꯣꯏꯅ ꯋꯥꯏꯕ ꯎꯏ, ꯀꯔꯤ ꯊꯕꯛꯇ ꯁꯤꯖꯤꯟꯅꯔꯤꯕꯅꯣ?" ꯑꯁꯨꯝꯅ ꯏꯄꯟꯊꯧꯗ ꯍꯪꯉꯝꯃꯤ꯫ ꯑꯩꯒꯤ ꯋꯥꯐꯝ ꯑꯗꯨꯗ ꯏꯄꯟꯊꯧꯁꯤ ꯏꯉꯛ ꯉꯛꯑꯝꯃꯤ꯫ ꯑꯗꯨꯒ ꯑꯁꯨꯝꯅ ꯈꯨꯝꯃꯛꯏ, "ꯗꯤꯂꯤꯞ, ꯀꯩꯅꯣꯅꯦ ꯅꯪꯅ ꯍꯥꯏꯔꯤꯗꯨꯕꯨ? ꯑꯩꯈꯣꯏꯗꯤ ꯅꯃꯥꯒꯤ ꯏꯟꯁꯤꯡ ꯊꯧꯔꯤꯗꯨꯕꯨ ꯑꯩꯈꯣꯏꯕꯨ ꯀꯩꯗꯧꯅꯗꯣꯔꯤꯕꯅꯣ? ꯊꯧꯔꯤ ꯍꯥꯏꯔꯦ ꯑꯩꯅ ꯋꯥꯠꯇꯅꯕ ꯂꯣꯏꯅ ꯊꯝꯃꯤ꯫ ꯀꯅꯥꯅꯅꯣ ꯅꯃꯥꯒꯤ ꯏꯟꯁꯤꯡ ꯊꯧꯔꯤ ꯋꯥꯏꯒꯦ ꯍꯥꯏꯔꯤꯗꯨꯕꯨ?" ꯍꯪꯉꯛꯏ꯫ ꯑꯩꯅ ꯑꯃꯨꯛ, "ꯈꯪꯗꯦ ꯏꯄꯟꯊꯧ, ꯏꯃꯥꯕꯣꯛꯅ ꯋꯥꯏꯕ ꯑꯣꯏꯔ ꯃꯥꯅꯦ꯫ ꯑꯗꯣ ꯏꯃꯥꯗꯣ ꯉꯔꯥꯡꯁꯨ ꯄꯥꯠꯇꯒꯤ ꯀꯨꯝꯃꯛꯄꯗ ꯃꯀꯣꯛ ꯌꯥꯝꯅ ꯉꯥꯎꯏ ꯍꯥꯏꯗꯅ ꯅꯨꯃꯤꯗꯥꯡ ꯆꯥꯛꯁꯨ ꯆꯥꯈꯤꯗꯦ꯫ ꯉꯁꯤꯗꯤ ꯃꯁꯥ ꯅꯨꯡꯉꯥꯏꯇ꯭ꯔꯕꯗꯤ ꯄꯣꯊꯥꯔꯒ ꯂꯩꯔꯣ ꯍꯥꯏꯔꯕꯅꯤ꯫ ꯌꯥꯗꯦ, ꯄꯥꯠꯇ ꯆꯠꯅꯤ ꯍꯥꯏꯗꯅ ꯏꯟꯁꯤꯡ ꯊꯧꯔꯤ ꯂꯩꯇꯦ, ꯊꯤꯔꯛꯎ ꯍꯥꯏꯗꯅ ꯏꯃꯥꯗꯣ ꯏꯁꯧ ꯌꯥꯝꯅ ꯂꯥꯡꯍꯧꯔꯤ꯫ ꯃꯗꯨꯗ ꯏꯃꯥꯕꯣꯛꯅ ꯍꯦꯛ ꯍꯦꯛ ꯋꯥꯏꯕꯗꯨꯗ ꯂꯧꯕ꯭ꯔꯥ ꯍꯪꯕ ꯂꯥꯛꯄꯅꯤ" ꯍꯥꯏꯔꯝꯃꯤ꯫ ꯏꯄꯟꯊꯧꯅ ꯑꯃꯨꯛ, "ꯑꯦ, ꯑꯗꯨꯗꯤ ꯃꯁꯥꯗꯨ ꯀꯔꯤ ꯇꯧꯔꯕꯖꯥꯠꯅꯣ? ꯅꯈꯣꯏꯒꯤ ꯅꯃꯥꯗꯨꯕꯨ ꯀꯌꯥ ꯅꯥꯒꯟꯗꯕꯗꯥꯏ? ꯂꯥꯏ ꯑꯣꯛꯅꯔꯕꯖꯥꯠꯔꯥ? ꯃꯥꯏꯕ꯭ꯔꯥ ꯃꯥꯏꯕꯤꯔ ꯑꯃ ꯇꯥꯟꯅꯔꯒ ꯌꯦꯡꯊꯣꯛꯄꯤꯌꯨ ꯌꯥꯗ꯭ꯔꯣ?" ꯍꯥꯏꯔꯛꯏ꯫ ꯑꯩꯅ ꯑꯃꯨꯛ, "ꯏꯄꯟꯊꯧ, ꯏꯃꯥꯗꯤ ꯗꯣꯛꯇꯔ ꯃꯥꯏꯕ ꯃꯥꯏꯕꯤ ꯄꯜꯂꯨꯕ ꯌꯥꯗꯦ꯫ ꯑꯗꯣ ꯑꯩ ꯏꯃꯥꯕꯣꯛꯇ ꯑꯃꯨꯛꯇ ꯍꯪꯉꯨꯈꯤꯒꯦ꯫ ꯏꯃꯥꯗꯣ ꯑꯩ ꯉꯥꯏꯔꯒ ꯂꯩꯔꯝꯃꯅꯤ" ꯍꯥꯏꯗꯅ ꯑꯩꯁꯦ ꯃꯈꯣꯏꯒꯤꯗ ꯆꯪꯉꯛꯑꯝꯃꯤ꯫ ꯑꯗꯨꯒ "ꯏꯃꯥꯕꯣꯛ, ꯏꯃꯥꯕꯣꯛ" ꯍꯥꯏꯗꯅ ꯀꯧꯔꯝꯃꯤ꯫ ꯃꯇꯝ ꯑꯗꯨꯗ ꯏꯃꯥꯕꯣꯛꯁꯨ ꯁꯨꯛꯈꯨꯝ ꯈꯨꯝꯃꯛꯇꯦ꯫ ꯀꯣꯟꯅ ꯃꯈꯨꯠꯇ ꯏꯃꯥꯒꯤ ꯏꯟꯁꯤꯡ ꯊꯧꯔꯤꯗꯨ ꯌꯦꯅꯈꯥꯗꯒꯤ ꯄꯥꯏꯔꯒ ꯊꯣꯔꯛꯈꯤ꯫ ꯑꯗꯨꯒ ꯑꯩꯉꯣꯟꯗ, "ꯗꯤꯂꯤꯞꯁꯦ, ꯅꯪ ꯁꯤ ꯂꯧꯕ ꯂꯥꯛꯏ ꯑꯣꯏꯔꯤꯅꯦ꯫ ꯑꯩꯁꯨ ꯊꯤꯜꯂꯛꯀꯦ ꯇꯧꯔꯝꯃꯤꯅꯤ" ꯈꯨꯝꯃꯛꯏ꯫ ꯑꯩꯅ ꯑꯃꯨꯛ, "ꯏꯃꯥꯕꯣꯛ, ꯊꯧꯔꯤꯁꯤꯕꯨ ꯀꯩꯗ ꯁꯤꯖꯤꯟꯅꯔꯤꯕꯅꯣ?" ꯍꯪꯉꯝꯃꯤ꯫ ꯃꯗꯨꯗ ꯏꯃꯥꯕꯣꯛꯇꯣ ꯉꯥꯏꯍꯥꯛ ꯇꯨꯃꯤꯟꯅ ꯂꯩ꯫ ꯑꯗꯨꯒ ꯑꯁꯨꯝꯅ ꯈꯨꯝꯃꯛꯏ, "ꯍꯦꯔꯥ, ꯊꯕꯛ ꯑꯃꯗ ꯁꯨꯝ ꯊꯧꯔꯤꯁꯤꯒꯤ ꯃꯊꯧ ꯇꯥꯏ ꯍꯥꯏꯗꯅ ꯅꯃꯥꯗꯒꯤ ꯋꯥꯏꯔꯒ ꯁꯤꯖꯤꯟꯅꯕꯅꯤ꯫ ꯄꯨꯔꯣ ꯄꯨꯔꯣ, ꯁꯤꯗ ꯂꯩꯔꯦ" ꯍꯥꯏꯗꯅ ꯏꯃꯥꯒꯤ ꯏꯟꯁꯤꯡ ꯊꯧꯔꯤꯗꯨ ꯃꯈꯥꯗ ꯄꯗ꯭ꯔꯥꯛ ꯂꯥꯎꯅ ꯊꯥꯗꯔꯝꯃꯤ꯫ ꯃꯗꯨꯗ ꯑꯩꯁꯨ ꯇꯥꯞ ꯂꯥꯎꯅ ꯀꯨꯝꯈꯠꯂꯒ ꯊꯣꯔꯛꯈꯤ꯫ ꯏꯄꯟꯊꯧꯅꯁꯨ ꯑꯩꯉꯣꯟꯗ, "ꯑꯦ, ꯑꯩꯈꯣꯏꯗ ꯂꯩꯔꯝꯃꯕ? ꯑꯗꯨꯗꯤ ꯀꯅꯥꯅ ꯂꯧꯔꯝꯃꯤꯕ? ꯃꯣꯏꯗꯤ ꯀꯩꯗ ꯁꯤꯖꯤꯟꯅꯔꯤꯕꯖꯥꯠꯅꯣ?" ꯍꯪꯉꯛꯏ꯫ ꯑꯩꯅ ꯑꯃꯨꯛ, "ꯏꯄꯟꯊꯧ, ꯏꯃꯥꯕꯣꯛꯅ ꯊꯕꯛ ꯑꯃꯗ ꯁꯤꯖꯤꯟꯅꯕꯒꯤ ꯋꯥꯏꯕꯅꯤ ꯍꯥꯏ꯫ ꯀꯩꯗ ꯁꯤꯖꯤꯟꯅꯕꯅꯣ ꯍꯥꯏꯕꯗꯤ ꯑꯩꯁꯨ ꯆꯞ ꯆꯥꯕ ꯈꯪꯗꯦ꯫ ꯑꯗꯣ ꯑꯩ ꯆꯠꯂꯦ" ꯍꯥꯏꯗꯨꯅ ꯊꯧꯔꯤꯗꯨ ꯄꯨꯔꯒ ꯑꯩꯁꯦ ꯌꯨꯝꯗ ꯍꯜꯂꯛꯑꯝꯃꯤ꯫ ꯏꯃꯥꯁꯨ ꯊꯧꯔꯤꯗꯨ ꯑꯩꯅ ꯄꯨꯔꯛꯄꯗꯨꯗ ꯑꯩꯒꯤ ꯈꯨꯠꯇꯒꯤ ꯇꯥꯞ ꯂꯥꯎꯅ ꯃꯨꯜꯂꯒ ꯊꯧꯔꯤ ꯑꯗꯨꯗ ꯃꯨꯟꯅ ꯌꯦꯡꯗꯨꯅ ꯍꯔꯥꯎ ꯍꯔꯥꯎ "ꯑꯩ ꯆꯠꯂꯦ" ꯍꯥꯏꯔꯝꯃꯒ ꯄꯥꯠꯇ ꯆꯠꯈꯤ꯫ ꯏꯃꯥꯒꯤ ꯃꯇꯧꯗꯨꯗ ꯑꯩꯁꯨ ꯀꯔꯤꯒꯨꯝꯕ ꯆꯤꯡꯅꯕ ꯈꯔ ꯄꯣꯛꯑꯝꯃꯤ꯫ ꯅꯨꯃꯤꯠꯇꯨꯗꯒꯤ ꯏꯃꯥꯁꯦ ꯆꯥꯎ ꯊꯧ ꯑꯃꯠꯇ ꯌꯥꯔꯝꯈꯤꯗ꯭ꯔꯦ꯫ ꯁꯨꯝ ꯇꯞꯅ ꯇꯞꯅ ꯃꯁꯥ ꯁꯣꯟꯖꯜꯂꯛꯈꯤ꯫ ꯃꯁꯤꯗ ꯅꯠꯇꯅ ꯑꯉꯥꯎꯕꯤ ꯑꯃꯒꯤ ꯃꯇꯧꯗ ꯊꯧꯔꯤꯗꯨ ꯃꯉꯛꯁꯝꯗ ꯌꯥꯜꯂꯒ ꯀꯔꯤꯒꯨꯝꯕ ꯋꯥꯈꯣꯅꯨꯡ ꯑꯃꯗ ꯂꯩꯔꯝꯃꯤ꯫ ꯃꯗꯨꯗꯒꯤ ꯑꯩꯁꯨ ꯏꯃꯥꯒꯤ ꯃꯇꯧ ꯑꯗꯨꯗ ꯄꯥꯈꯠꯂꯛꯄꯗꯒꯤ ꯃꯥꯏꯕꯤ ꯑꯃ ꯇꯥꯟꯅꯔꯒ ꯏꯃꯥꯁꯦ ꯌꯦꯡꯍꯟꯕꯗ, ꯃꯥꯏꯕꯤ ꯑꯗꯨꯅ ꯄꯥꯠꯇ ꯂꯥꯏ ꯑꯣꯛꯅꯈꯤꯕꯅꯤ꯫ ꯅꯃꯥꯒꯤ ꯏꯟꯆꯤꯡꯐꯝ ꯃꯥꯅ ꯇꯣꯏꯅ ꯍꯦꯛ ꯍꯦꯛ ꯉꯥ ꯐꯥꯕ ꯃꯄꯥ ꯑꯗꯨꯗ ꯅꯃꯥꯁꯦ ꯂꯥꯏ ꯑꯣꯛꯅꯈꯤꯕꯅꯤ ꯍꯥꯏꯗꯅ ꯂꯥꯏ ꯇꯤꯟꯁꯨ ꯐꯅꯌꯥꯝ ꯈꯣꯏꯔꯝ ꯊꯣꯛꯑꯝꯃꯤ꯫ ꯃꯗꯨꯁꯨ ꯀꯔꯤꯁꯨ ꯀꯥꯟꯅꯕ ꯑꯣꯏꯈꯤꯗꯦ꯫ ꯗꯣꯛꯇꯔꯗ ꯑꯃꯨꯛ ꯄꯨꯔꯒ ꯌꯦꯡꯉꯒꯁꯨ ꯗꯣꯛꯇꯔꯅ ꯀꯣꯛꯀꯤ ꯂꯥꯏꯅꯥꯅꯤ, ꯍꯤꯗꯥꯛ ꯆꯥꯎ ꯍꯥꯏꯗꯅ ꯍꯤꯗꯥꯛꯇ ꯄꯨꯡꯊꯥꯗ ꯊꯥꯕꯤꯔꯛꯈꯤ꯫ ꯑꯗꯨꯕꯨ ꯏꯃꯥꯗꯤ ꯅꯣꯡꯃ ꯅꯣꯡꯃꯒꯤ ꯁꯨꯝ ꯆꯥꯁꯤꯜꯂꯛꯇꯕꯗꯒꯤ ꯃꯁꯥꯗꯨ ꯎꯟꯁꯥ ꯃꯆꯦꯠ ꯑꯃꯠꯇ ꯄꯛꯑꯝꯈꯤꯗꯦ꯫ ꯁꯔꯨ ꯉꯥꯛꯇ ꯌꯦꯡꯕꯗ ꯐꯤꯕꯝ ꯌꯥꯝꯅ ꯀꯥꯏꯔꯝꯃꯤ꯫ ꯏꯃꯥꯒꯤ ꯃꯇꯧ ꯑꯗꯨꯗ ꯑꯩꯁꯨ ꯄꯥꯈꯠꯇꯅ ꯅꯨꯡꯇꯤꯒꯤ ꯂꯥꯏꯅꯤꯡꯊꯧ ꯀꯥꯗ ꯆꯪꯗꯨꯅ ꯏꯃꯥꯕꯨ ꯀꯟꯕꯤꯌꯨ, ꯀꯟꯕꯤꯌꯨ ꯍꯥꯏꯗꯅ ꯀꯞꯆꯔꯝꯃꯤ꯫ ꯑꯗꯨꯕꯨ ꯄꯥꯝꯕꯩ ꯂꯩꯈꯤꯗꯦ꯫ ꯅꯣꯡꯃ ꯅꯣꯡꯃꯒꯤ ꯁꯨꯝ ꯁꯣꯟꯖꯜꯂꯛ ꯏꯃꯥꯅ ꯑꯩꯈꯣꯏꯕꯨ ꯊꯥꯗꯣꯛꯑꯝꯗꯨꯅ ꯏꯃꯥꯁꯦ ꯌꯥꯝꯅ ꯋꯥꯅ ꯂꯩꯈꯤꯗꯦ꯫ ꯏꯃꯥ ꯂꯩꯈꯤꯗꯕ ꯃꯇꯨꯡ ꯑꯩꯒꯤ ꯋꯥꯈꯜꯗ ꯑꯉꯥꯎꯕ ꯑꯃꯒꯨꯝ ꯂꯩꯍꯧꯈꯤ꯫ ꯃꯌꯥꯗ ꯆꯥꯛ ꯃꯔꯨ ꯑꯃꯠꯇ ꯇꯥꯗꯅ ꯂꯩꯈꯤꯗꯦꯀꯣ ꯈꯟꯕꯗ ꯑꯩꯁꯦ ꯌꯥꯝꯅ ꯀꯞꯄꯝꯃꯤ꯫ ꯑꯩꯒꯤ ꯑꯋꯥꯕꯗꯤ ꯃꯁꯤꯅꯁꯨ ꯂꯣꯏꯔꯝꯗ꯭ꯔꯦ꯫ ꯏꯃꯥ ꯂꯩꯈꯤꯗ꯭ꯔꯕ ꯇꯨꯡ ꯏꯈꯥꯗ ꯂꯩꯕ ꯏꯅꯥꯎ ꯃꯔꯤꯁꯤ ꯉꯥꯡꯅ ꯁꯛꯅꯕ ꯑꯃꯠꯇ ꯌꯥꯁꯜꯂꯛꯈꯤꯗꯦ꯫ ꯏꯄꯟꯊꯧꯒꯤ ꯃꯆꯥꯅꯨꯄꯥ ꯑꯅꯤꯗꯨꯅꯁꯨ ꯅꯨꯡꯇꯤꯒꯤ ꯌꯨ ꯊꯛꯆꯤꯟ ꯊꯛꯆꯤꯟ ꯑꯩꯈꯣꯏꯒꯤ ꯏꯃꯨꯡ ꯑꯁꯤꯗ ꯊꯑꯣꯏ ꯎꯁꯤꯠꯇꯕ ꯋꯥꯉꯥꯡꯁꯥꯡ ꯀꯌꯥ ꯑꯃ ꯁꯤꯖꯤꯟꯅꯗꯨꯅ ꯈꯠꯅꯕꯁꯦ ꯇꯠꯇꯅ ꯍꯧꯔꯝꯃꯤ꯫ "ꯅꯃꯥꯗꯣ ꯅꯈꯣꯏ ꯃꯉꯥꯅ ꯂꯥꯛꯅꯕ ꯌꯥꯕ ꯂꯥꯛꯅꯔꯒ ꯍꯥꯠꯇꯣꯛꯄꯤꯈ꯭ꯔꯦ꯫ ꯀꯔꯤꯒꯤꯅꯣ ꯅꯈꯣꯏ ꯃꯉꯥꯅ ꯅꯃꯥꯗꯨꯕꯨ ꯑꯗꯨꯛ ꯊꯤꯅ ꯅꯥꯔꯗꯨꯐꯥꯎ ꯂꯥꯌꯦꯡꯕꯤꯗ꯭ꯔꯤꯕꯗꯤ? ꯄꯤꯖ ꯄꯤꯊꯛꯁꯨ ꯏꯟꯊꯤ ꯅꯨꯡꯉꯥꯏꯅ ꯇꯧꯕꯤꯈꯤꯗ꯭ꯔꯕ ꯃꯥꯜꯂꯤ꯫ ꯑꯩꯈꯣꯏꯁꯨ ꯂꯩꯀꯥꯏ ꯃꯃꯥꯡꯗ ꯆꯣꯞꯄ ꯏꯀꯥꯏꯕ ꯅꯪꯍꯜꯂꯦ" ꯍꯥꯏꯗꯅ ꯁꯨꯝ ꯇꯣꯏꯅ ꯏꯃꯨꯡ ꯑꯁꯤꯗ ꯆꯪꯉꯛ ꯆꯪꯉꯛ ꯈꯠꯅꯕ ꯍꯧꯔꯛꯄꯗꯒꯤ ꯅꯣꯡꯃꯗꯤ ꯏꯅꯥꯎ ꯌꯥꯏꯃꯁꯦ ꯁꯥꯎꯔꯛꯄꯗꯒꯤ ꯏꯄꯟꯊꯧꯒꯤ ꯃꯆꯥꯅꯨꯄꯥ ꯑꯅꯤꯗꯨꯒꯤ ꯃꯅꯨꯡꯗ ꯑꯃꯗꯤ ꯏꯅꯥꯎ ꯌꯥꯏꯃꯅ, "ꯀꯩꯅꯣ ꯗꯗꯥ ꯅꯪꯅ ꯍꯥꯏꯔꯤꯗꯨ? ꯂꯩꯈꯤꯗꯕ ꯏꯃꯥꯗꯣ ꯅꯪꯅ ꯌꯨꯝ ꯑꯁꯤꯗ ꯄꯨꯊꯣꯛ ꯄꯨꯊꯣꯛ ꯄꯜꯂꯤꯗꯤ" ꯍꯥꯏꯗꯅ ꯃꯈꯣꯏꯒꯤ ꯃꯇꯧ ꯑꯗꯨꯗ ꯑꯁꯥꯎꯕꯗꯣ ꯐꯥꯊꯕ ꯉꯝꯍꯧꯗꯕꯗꯒꯤ ꯎꯇꯨꯞ ꯑꯃꯅ ꯏꯄꯟꯊꯧꯒꯤ ꯃꯆꯥꯅꯨꯄꯥꯗꯨ ꯃꯀꯣꯛꯇ ꯀꯟꯊꯔꯝꯃꯤ꯫ ꯃꯗꯨꯗ ꯑꯩꯈꯣꯏ ꯃꯌꯥꯝꯅꯁꯨ ꯈꯥꯝꯕ ꯉꯝꯍꯧꯔꯝꯈꯤꯗꯦ꯫ ꯑꯗꯨꯝꯅ ꯇꯧꯔꯨꯕꯗꯒꯤ ꯃꯈꯣꯏꯗꯤ ꯍꯥꯟꯅꯗꯒꯤꯒ ꯐꯠꯇꯕꯒ ꯑꯩꯈꯣꯏꯁꯦ ꯃꯈꯣꯏꯅ ꯑꯃꯨꯛꯀ ꯍꯦꯟꯅ ꯑꯣꯠꯄ ꯅꯩꯕ ꯍꯦꯟꯒꯠꯂꯛꯈꯤ꯫ ꯏꯄꯟꯊꯧꯁꯨ ꯃꯆꯥꯅꯨꯄꯥꯗ ꯏꯅꯥꯎ ꯌꯥꯏꯃꯅ ꯎꯇꯨꯞꯅ ꯀꯜꯂꯨꯕꯗꯒꯤ ꯑꯩꯈꯣꯏꯗ ꯌꯦꯛꯅꯕ ꯑꯃꯒꯨꯝ ꯎꯕ ꯍꯧꯔꯛꯈꯤ꯫ "ꯅꯆꯤꯟ ꯅꯅꯥꯎꯅ ꯅꯌꯥꯝꯕꯁꯦ ꯍꯥꯠꯀꯦ ꯇꯧꯔꯕ ꯅꯠꯇ꯭ꯔꯣ? ꯗꯤꯂꯤꯞ, ꯅꯪꯅ ꯑꯍꯟꯅꯤ, ꯅꯪꯅ ꯏꯟꯁꯟꯕꯅꯤ" ꯍꯥꯏꯗꯅ ꯏꯄꯟꯊꯧꯅꯦ ꯀꯩꯅꯦ ꯃꯈꯣꯏ ꯏꯃꯨꯡ ꯄꯨꯟꯅ ꯑꯩꯈꯣꯏꯒꯤ ꯏꯃꯨꯡ ꯑꯁꯤꯗ ꯌꯦꯛꯅꯕ ꯑꯃꯒꯨꯝ ꯎꯕ ꯍꯧꯔꯛꯈꯤ꯫ ꯏꯃꯥꯒ ꯂꯩꯈꯤꯗꯕꯒ ꯃꯈꯣꯏꯒꯤ ꯃꯇꯧ ꯑꯗꯨꯒ ꯃꯈꯥ ꯇꯥꯕ ꯑꯩꯒꯤ ꯏꯅꯥꯎꯁꯤꯡ ꯑꯁꯤꯁꯨ ꯉꯥꯡꯅ ꯁꯛꯅꯕ ꯑꯃꯠꯇ ꯌꯥꯁꯤꯜꯂꯛꯈꯤꯗꯦ꯫ ꯏꯆꯤꯜ ꯏꯅꯥꯎ ꯑꯩꯈꯣꯏꯁꯦ ꯄꯨꯟꯅ ꯍꯥꯠꯇꯣꯛꯅꯔꯛꯄꯒꯤ ꯋꯥꯐꯝ ꯑꯃ ꯂꯥꯛꯅꯔꯝꯃꯤ꯫ ꯑꯩꯅꯁꯨ ꯐꯅ ꯈꯥꯝꯅꯕ ꯍꯣꯠꯅꯩ, ꯑꯗꯨꯕꯨ ꯎꯄꯥꯏ ꯑꯃꯠꯇ ꯂꯩꯈꯤꯗꯦ꯫ ꯏꯃꯨꯡ ꯑꯁꯤꯁꯨ ꯏꯄꯟꯊꯧ ꯑꯣꯏꯅ ꯃꯍꯩ ꯄꯣꯠꯁꯦꯝ ꯇꯧꯗꯨꯅ ꯑꯩꯈꯣꯏꯁꯦ ꯑꯍꯟꯒ ꯄꯥꯟꯗꯕꯒ ꯄꯨꯡꯃꯥꯡ ꯍꯦꯛ ꯃꯥꯡꯅꯕ ꯍꯣꯠꯅꯔꯛꯈꯤ꯫ ꯃꯈꯣꯏꯅ ꯏꯆꯤꯜ ꯏꯅꯥꯎ ꯃꯉꯥ ꯑꯁꯤꯗ ꯈ꯭ꯋꯥꯏꯗꯒꯤ ꯌꯦꯛꯅꯕ ꯑꯃꯒꯨꯝ ꯎꯔꯤꯕꯁꯤ ꯑꯩꯒꯤ ꯏꯅꯥꯎ ꯌꯥꯏꯃꯁꯤꯗ ꯇꯥꯔꯝꯃꯤ꯫ ꯏꯅꯥꯎ ꯌꯥꯏꯃꯁꯦ ꯃꯔꯝ ꯏꯆꯥ ꯆꯥꯗꯅ ꯏꯃꯥꯒꯤ ꯍꯥꯟꯅꯒꯤ ꯏꯁꯤꯡ ꯊꯧꯔꯤꯗꯣ ꯃꯉꯛꯁꯝꯗ ꯁꯨꯝ ꯌꯦꯜꯂꯒ ꯂꯩꯕ ꯍꯧꯔꯛꯈꯤ꯫ ꯃꯇꯝ ꯑꯃꯗ ꯏꯃꯥꯅ ꯅꯥꯔꯤꯉꯩ ꯇꯧꯔꯝꯕ ꯃꯇꯧ ꯑꯗꯨ ꯏꯅꯥꯎ ꯌꯥꯏꯃꯅ ꯃꯗꯨꯒ ꯃꯥꯟꯅꯅ ꯇꯧꯕ ꯍꯧꯔꯛꯈꯤ꯫ ꯊꯧꯔꯤꯗꯨꯗꯁꯨ ꯑꯍꯤꯡ ꯈꯨꯗꯤꯡ ꯃꯥꯒꯤ ꯀꯥꯗ ꯄꯨꯁꯜꯂꯒ ꯋꯥꯔꯤ ꯁꯥꯕ ꯍꯧꯔꯝꯃꯤ꯫ ꯏꯃꯨꯡ ꯑꯁꯤꯁꯨ ꯂꯩꯕꯗ ꯑꯩꯈꯣꯏꯁꯦ ꯏꯁꯥꯗ ꯄꯨꯡꯀꯤꯗ ꯀꯤꯖꯔꯝꯃꯤ꯫ ꯑꯍꯤꯡ ꯅꯣꯡꯌꯥꯏ ꯄꯨꯡ ꯊꯦꯡꯖꯤꯜꯂꯛꯑꯀꯥꯟ ꯏꯪꯈꯣꯜ ꯅꯨꯡ ꯑꯁꯤꯗ ꯍꯨꯔꯥꯟꯕ ꯆꯪꯕꯒꯨꯝ ꯀꯣꯗ꯭ꯔꯣꯛ ꯀꯗ꯭ꯔꯥꯛ ꯃꯤ ꯆꯠꯄ ꯃꯈꯣꯜ ꯑꯃꯗꯤ ꯏꯪꯈꯣꯜ ꯃꯇꯣꯟꯗ ꯑꯃꯨꯕ ꯑꯃ ꯁꯨꯝ ꯂꯦꯞꯄꯒ ꯂꯩꯕ ꯑꯀꯤꯕ ꯃꯑꯣꯡ ꯃꯇꯧꯁꯦ ꯍꯧꯔꯛꯈꯤ꯫ ꯏꯆꯤꯜ ꯏꯅꯥꯎ ꯈ꯭ꯋꯥꯏ ꯏꯇꯣꯟ ꯇꯣꯟꯕꯗꯨꯅꯁꯨ ꯃꯥꯁꯨ ꯑꯣꯏꯔꯛꯏꯕ ꯃꯇꯧ ꯀꯌꯥꯁꯤꯗ ꯀꯤꯖꯔꯛꯄꯗꯒꯤ ꯑꯩꯉꯣꯟꯗ, "ꯇꯥꯃꯣꯆꯧ, ꯑꯩꯈꯣꯏ ꯌꯨꯝꯁꯦ ꯂꯩꯕ ꯌꯥꯝꯅ ꯀꯤꯔꯦ, ꯑꯩꯈꯣꯏ ꯀꯥꯏꯗꯅꯣꯃ ꯆꯠꯂꯁꯦ" ꯍꯥꯏꯗꯅ ꯑꯩꯉꯣꯟꯗ ꯀꯞꯄꯒ ꯍꯥꯏꯔꯛꯈꯤ꯫ ꯑꯩꯅꯁꯨ ꯑꯉꯥꯡ ꯑꯗꯨꯕꯨ ꯄꯨꯛꯅꯤꯡ ꯐꯥꯊꯕꯤꯔꯝꯃꯤ꯫ ꯐꯅ ꯑꯩꯅ ꯉꯥꯛ ꯁꯦꯟꯕ ꯇꯧꯔꯕꯁꯨ ꯏꯅꯥꯎ ꯌꯥꯏꯃꯗꯤ ꯀꯟꯕ ꯉꯝꯍꯧꯔꯝꯈꯤꯗꯦ꯫ ꯅꯨꯃꯤꯠꯇꯣ ꯑꯩꯉꯣꯟꯗ ꯃꯆꯤꯟꯗ ꯉꯥꯎꯔꯤ ꯐꯩꯔꯤ, "ꯇꯥꯃꯣꯆꯧ, ꯏꯃꯥ ꯄꯥꯠꯇꯒꯤ ꯀꯨꯝꯃꯛꯇ꯭ꯔꯤꯕꯣ? ꯏꯃꯥ ꯍꯜꯂꯛꯑꯒ ꯏꯃꯥꯅ ꯐꯥꯔꯛꯄ ꯉꯥꯇꯦꯛꯇꯣ ꯇꯥꯎꯔꯒ ꯆꯥꯁꯤ" ꯍꯥꯏꯔꯝꯃꯒ ꯅꯨꯃꯤꯗꯥꯡ ꯏꯃꯥꯒꯤ ꯏꯁꯤꯡ ꯊꯧꯔꯤꯗꯨꯅ ꯏꯪꯈꯣꯜ ꯃꯌꯥꯏꯗ ꯏꯅꯥꯎꯅꯨꯄꯥ ꯌꯥꯏꯃꯁꯦ ꯊꯧꯔꯤ ꯌꯥꯟꯗꯨꯅ ꯂꯩꯔꯝꯃꯤ꯫ ꯏꯅꯥꯎ ꯌꯥꯏꯃꯅ ꯑꯗꯨꯝꯅ ꯂꯩꯈꯤꯗꯕꯗꯨꯗ ꯑꯩꯁꯦ ꯃꯪꯒ ꯆꯞ ꯃꯥꯟꯅꯔꯝꯃꯤ꯫ ꯏꯁꯥ ꯏꯇꯣꯝꯗ ꯏꯃꯥꯏꯁꯤꯗ ꯈꯨꯄꯥꯛꯅ ꯀꯌꯥ ꯃꯔꯨꯝ ꯑꯃ ꯊꯥꯖꯤꯟꯖꯈꯤ꯫ ꯑꯩ ꯃꯤꯀꯞ ꯊꯣꯛꯂꯣ, ꯀꯨꯏꯃꯟꯈ꯭ꯔꯦ ꯑꯩꯒꯤ ꯃꯪꯂꯥꯟꯁꯤ ꯍꯥꯏꯗꯅ꯫ ꯏꯅꯥꯎ ꯌꯥꯏꯃꯅ ꯂꯩꯈꯤꯗꯕꯗ ꯏꯄꯟ ꯊꯑꯣꯏ ꯆꯪꯉꯛꯈꯤꯗꯦ꯫ ꯃꯗꯨꯗ ꯂꯩꯀꯥꯏꯒꯤ ꯃꯤꯅꯁꯨ ꯐꯅ ꯉꯥꯡꯅꯗꯦ꯫ ꯐꯅ ꯈꯠꯅ ꯆꯩꯅꯔꯒꯁꯨ ꯑꯁꯤ ꯑꯅꯥ ꯂꯩꯇꯕ ꯌꯥꯎꯔꯛꯄꯗꯗꯤ ꯃꯈꯣꯏꯁꯦ ꯆꯪꯅꯕ ꯌꯥꯏ ꯍꯥꯏꯗꯅ ꯃꯤꯅ ꯏꯃꯨꯡ ꯑꯅꯤꯁꯤ ꯊꯤꯅ ꯊꯤꯅ ꯉꯥꯡꯅꯔꯝꯃꯤ꯫ ꯑꯩꯁꯨ ꯀꯔꯤ ꯇꯧꯒꯗꯕꯅꯣ ꯈꯪꯖꯤꯜꯂꯛꯈꯤꯗꯦ, ꯋꯥꯈꯜꯁꯦ ꯄꯨꯝꯃꯝ ꯍꯦꯛ ꯃꯝꯈꯤ꯫ ꯏꯅꯥꯎ ꯌꯥꯏꯃ ꯁꯣꯔꯥꯠ ꯍꯦꯛ ꯁꯣꯟꯈꯤꯕꯒ ꯏꯆꯤꯜ ꯏꯅꯥꯎ ꯑꯇꯩꯁꯤꯡ ꯑꯁꯤꯁꯨ ꯑꯃꯃꯝ ꯄꯨꯟꯅ ꯉꯥꯎꯕ ꯐꯩꯕ ꯍꯧꯔꯛꯈꯤ꯫ ꯃꯈꯣꯏꯁꯦ ꯃꯆꯤꯟꯗ ꯊꯧꯔꯤꯗ ꯄꯜꯂꯒ ꯂꯩꯔꯝꯃꯤ꯫ ꯑꯗꯨꯅ ꯑꯩꯅ ꯏꯃꯨꯡꯗ ꯊꯧꯔꯤ ꯍꯥꯏꯕ ꯄꯣꯠꯁꯛꯁꯦ ꯊꯤ ꯊꯤꯗꯨꯅ ꯃꯩꯅ ꯇꯨꯝꯅ ꯊꯥꯗꯣꯛꯑꯝꯃꯤ꯫ ꯐꯅ ꯃꯁꯤ ꯑꯣꯏꯗꯨꯅꯁꯨ ꯀꯗꯥꯏꯗꯒꯤꯅꯣ ꯈꯪꯗꯦ, ꯊꯧꯔꯤꯁꯦ ꯃꯈꯣꯏ ꯃꯈꯣꯏꯒꯤ ꯈꯨꯠꯇ ꯄꯥꯏꯔꯒ ꯍꯦꯛꯇ ꯂꯩꯔꯝꯃꯤ꯫ ꯏꯅꯥꯎ ꯏꯇꯣꯟ ꯇꯣꯟꯕꯁꯤꯁꯨ ꯃꯥꯒꯤ ꯀꯥꯗ ꯃꯁꯥ ꯃꯇꯣꯝꯗ ꯊꯧꯔꯤ ꯌꯥꯟꯗꯨꯅ ꯁꯤꯖꯅꯕ ꯑꯃꯨꯛ ꯍꯣꯠꯅꯔꯝꯃꯤ꯫ ꯑꯗꯨꯕꯨ ꯅꯣꯡꯃꯗꯤ ꯑꯩꯒꯤ ꯃꯪꯂꯥꯟꯗ ꯂꯩꯈꯤꯗꯕ ꯏꯃꯥꯕꯨ ꯂꯥꯛꯇꯨꯅ ꯑꯩꯉꯣꯟꯗ ꯑꯁꯨꯝꯅ ꯍꯥꯏꯕꯤꯔꯝꯃꯤ, "ꯑꯆꯧꯕ ꯅꯅꯥꯎ ꯑꯇꯣꯟꯕꯗꯤ ꯅꯃꯥꯒꯤ ꯅꯥꯛꯇ ꯂꯥꯛꯍꯜꯂꯛꯀꯅꯨ꯫ ꯅꯅꯥꯎ ꯌꯥꯏꯃꯗꯤ ꯏꯃꯥꯒ ꯂꯩꯃꯤꯟꯅꯔꯦ" ꯍꯥꯏꯗꯅ ꯏꯃꯥꯅ ꯌꯥꯝꯅ ꯁꯥꯎꯅ ꯂꯥꯛꯇꯨꯅ ꯑꯩꯒꯤ ꯃꯪꯗ ꯎꯔꯝꯃꯤ꯫ ꯃꯗꯨꯗ ꯑꯩꯁꯨ ꯀꯞꯄꯒꯗ ꯂꯩꯕ ꯅꯠꯇꯅ ꯎꯄꯥꯏ ꯂꯩꯔꯝꯗꯦ꯫ ꯁꯨꯃꯥꯡ ꯍꯦꯛ ꯊꯣꯔꯛꯄꯒ ꯃꯇꯝ ꯑꯃꯗ ꯏꯃꯥꯅ ꯄꯥꯠꯇꯒꯤ ꯀꯥꯔꯛꯑꯒ ꯏꯆꯤꯜ ꯏꯅꯥꯎ ꯑꯩꯈꯣꯏ ꯃꯉꯥꯅ ꯏꯃꯥ ꯑꯣꯛꯄꯗꯨ ꯅꯤꯡꯁꯤꯡ ꯅꯤꯡꯁꯤꯡ ꯀꯞꯄꯝꯃꯤ꯫ ꯑꯩꯒꯤ ꯃꯇꯧ ꯑꯗꯨꯅ ꯅꯣꯡꯃ ꯏꯃꯥꯒꯤ ꯃꯔꯤ ꯃꯇꯥ ꯊꯣꯛꯄ ꯑꯍꯜ ꯑꯃ ꯂꯥꯛꯇꯨꯅ ꯋꯥꯔꯤ ꯄꯨꯝꯕ ꯑꯩꯅ ꯀꯞ ꯀꯞꯇꯨꯅ ꯑꯍꯜ ꯑꯗꯨꯗ ꯇꯝꯃꯨꯕꯗ, ꯑꯍꯜ ꯑꯗꯨꯅ ꯃꯥꯏꯕ ꯑꯃ ꯌꯨꯝ ꯑꯁꯤꯗ ꯄꯨꯕꯤꯔꯛꯈꯤ꯫ ꯀꯣꯟꯅ ꯃꯥꯏꯕ ꯑꯗꯨꯅ ꯏꯃꯨꯡ ꯃꯅꯨꯡꯁꯦ ꯀꯨꯞꯅ ꯌꯦꯡꯉꯕ ꯃꯇꯨꯡ, ꯂꯥꯏ ꯇꯤꯟꯒꯤ ꯑꯣꯏꯕ ꯃꯔꯤꯗ ꯍꯥꯟꯅ ꯂꯥꯏ ꯈꯨꯔꯨꯝ ꯊꯣꯛꯄꯤꯔꯝꯃꯤ꯫ ꯑꯗꯨꯒ ꯃꯥꯏꯕ ꯑꯗꯨꯅ ꯑꯩꯉꯣꯟꯗ ꯀꯣꯟꯅ ꯑꯁꯨꯝꯅ ꯍꯥꯏꯕꯤꯔꯛꯏ, "ꯏꯕꯨꯡꯉꯣ, ꯑꯇꯩꯗꯤ ꯈꯪꯗꯦ, ꯅꯈꯣꯏ ꯏꯃꯥꯅ ꯂꯩꯈꯤꯗꯕꯗꯨꯗꯤ ꯃꯤꯒꯤ ꯃꯍꯩ ꯄꯣꯠꯁꯦꯝ ꯃꯁꯥꯗ ꯃꯤꯅ ꯁꯦꯝꯖꯤꯟꯈꯤꯕꯗꯒꯤ ꯑꯣꯏꯗꯣꯔꯤꯕꯅꯤ꯫ ꯅꯈꯣꯏ ꯅꯆꯤꯟ ꯅꯅꯥꯎꯁꯤꯡꯁꯤꯅ ꯃꯊꯪ ꯃꯊꯪ ꯊꯧꯔꯤ ꯌꯥꯅꯤꯡꯕ ꯄꯣꯛꯂꯤꯕꯗꯨ ꯅꯃꯥꯒꯤ ꯏꯁꯤꯡ ꯊꯧꯔꯤ ꯑꯗꯨꯗ ꯅꯈꯣꯏꯒ ꯌꯥꯝꯅ ꯅꯛꯅꯕ ꯃꯤꯑꯣꯏ ꯈꯔꯅ ꯑꯑꯣꯏꯅꯅ ꯊꯧꯔꯤ ꯑꯗꯨꯗ ꯐꯠꯇꯕ ꯇꯧꯁꯤꯟꯕꯤꯔꯛꯇꯨꯅ ꯏꯃꯨꯡ ꯑꯁꯤ ꯑꯋꯥꯕ ꯇꯥꯍꯜꯂꯛꯄꯅꯤ꯫ ꯃꯥꯡꯖꯧꯅꯅ ꯅꯈꯣꯏꯁꯦ ꯑꯩꯒ ꯍꯥꯟꯅ ꯊꯦꯡꯅꯖꯔꯝꯃꯒꯗꯤ ꯐꯒꯗꯕꯅꯤ" ꯍꯥꯏꯔꯛꯈꯤ꯫ ꯃꯥꯏꯕ ꯑꯗꯨꯒꯤ ꯋꯥꯐꯝ ꯑꯗꯨꯗ ꯑꯩꯁꯨ ꯄꯨꯡꯉꯛ ꯉꯛꯑꯝꯃꯤ꯫ ꯑꯗꯨꯒ ꯃꯥꯏꯕ ꯑꯗꯨꯗ ꯑꯩꯅ ꯑꯃꯨꯛ ꯁꯨꯝꯅ ꯍꯥꯏꯔꯝꯃꯤ, "ꯑꯣꯖꯥ ꯃꯥꯏꯕ, ꯏꯃꯥꯗꯤ ꯄꯥꯠꯇ ꯉꯥ ꯐꯥꯕ ꯆꯠꯄꯗ ꯂꯥꯏ ꯑꯣꯛꯅꯕꯅꯦ ꯍꯥꯏꯗꯅ ꯃꯇꯝ ꯑꯗꯨꯗ ꯌꯦꯡꯈꯤꯕꯤ ꯃꯥꯏꯕꯤ ꯑꯗꯨꯅ ꯍꯥꯏꯔꯝꯃꯤ꯫ ꯑꯗꯣ ꯍꯧꯖꯤꯛꯇ ꯑꯩꯁꯨ ꯚꯥꯞ ꯇꯥꯔꯛꯑꯦ꯫ ꯏꯃꯥꯗꯣ ꯂꯥꯏ ꯑꯣꯛꯅꯕ ꯑꯣꯏꯔꯝꯗ꯭ꯔꯦ, ꯑꯗꯨꯒ ꯏꯃꯨꯡ ꯑꯁꯤꯁꯨ ꯁꯤ ꯐꯥꯎꯒꯤ ꯐꯤꯕꯝꯗ ꯌꯧꯅꯕ ꯁꯤꯜꯂꯤꯕ ꯃꯤꯑꯣꯏ ꯑꯗꯨꯁꯨ ꯍꯧꯖꯤꯛꯇꯤ ꯑꯩ ꯀꯅꯥꯅꯣ ꯈꯪꯉꯦ꯫ ꯍꯧꯖꯤꯛꯇꯤ ꯏꯃꯨꯡ ꯑꯁꯦ ꯃꯈꯥ ꯇꯥꯅ ꯃꯤꯀꯞ ꯃꯤꯔꯥꯎꯈꯣꯟ ꯇꯥꯕ ꯑꯩ ꯄꯥꯝꯗ꯭ꯔꯦ꯫ ꯑꯣꯖꯥ ꯃꯥꯏꯕꯅ ꯄꯨꯝꯅꯃꯛꯁꯦ ꯐꯅꯕ ꯁꯤꯟꯕꯤꯔꯝꯃꯨ" ꯍꯥꯏꯗꯅ ꯑꯩꯁꯦ ꯌꯥꯝꯅ ꯀꯞꯄꯝꯃꯤ꯫ ꯃꯥꯏꯕꯗꯨꯅꯁꯨ, "ꯍꯦꯔꯥ, ꯏꯆꯥꯁꯤꯗꯤ ꯅꯨꯄꯥꯅꯤ, ꯀꯞꯀꯅꯨ꯫ ꯅꯪꯒꯤ ꯅꯊꯛꯇ ꯂꯣꯏꯅ ꯇꯥꯔꯛꯇꯣꯔꯕꯅꯤ꯫ ꯑꯗꯨꯅ ꯅꯪ ꯄꯨꯛꯅꯤꯡ ꯁꯣꯟꯗꯕ ꯌꯥꯗꯦꯀꯣ꯫ ꯏꯄꯥ ꯂꯩ, ꯑꯩꯅ ꯐꯅꯕ ꯂꯣꯏꯅ ꯁꯤꯟꯒꯅꯤ" ꯍꯥꯏꯗꯅ ꯑꯩꯕꯨ ꯄꯨꯛꯅꯤꯡ ꯐꯥꯊꯕꯤꯔꯝꯃꯤ꯫ ꯃꯁꯤꯒꯤ ꯃꯇꯨꯡ ꯏꯃꯨꯡꯁꯦ ꯃꯥꯏꯕ ꯑꯗꯨꯒ ꯇꯥꯟꯅꯔꯒ ꯏꯆꯤꯜ ꯏꯅꯥꯎꯁꯤꯡ ꯑꯁꯤ ꯃꯊꯪ ꯃꯊꯪ ꯄꯤꯛꯄ ꯆꯥꯎꯕ ꯑꯩꯅ ꯂꯣꯏꯅ ꯂꯨꯍꯣꯡꯊꯣꯛꯄꯤꯔꯝꯃꯤ꯫ ꯏꯃꯨꯡ ꯑꯁꯤꯁꯨ ꯃꯤ ꯃꯁꯤꯡ ꯍꯦꯟꯒꯠꯂꯛꯑꯕꯅꯤꯅ ꯇꯥꯊꯣꯛ ꯇꯥꯁꯤꯟ ꯇꯧꯅꯔꯛꯄꯗꯒꯤ ꯏꯄꯟꯊꯧ ꯑꯩꯒꯤ ꯏꯃꯨꯡꯅ ꯄꯥꯛ ꯄꯥꯛ ꯍꯦꯟꯖꯜꯂꯛꯄꯁꯤ ꯉꯝꯃꯝꯗꯦ꯫ ꯑꯩꯁꯨ ꯆꯍꯤ ꯐꯅ ꯌꯥꯝꯃꯕ ꯃꯇꯨꯡ ꯀꯨꯏꯗ꯭ꯔꯤ ꯂꯨꯍꯣꯡꯕ ꯍꯧꯖꯤꯛꯇ꯫ ꯏꯃꯨꯡ ꯑꯁꯤ ꯃꯤ ꯌꯥꯝꯕ ꯏꯃꯨꯡ, ꯃꯤꯅ ꯂꯥꯛꯆꯕ ꯉꯝꯗꯕ, ꯈꯨꯀꯟ ꯄꯥꯡꯒꯟꯕ ꯏꯃꯨꯡ ꯑꯃ ꯑꯣꯏꯗꯨꯅ ꯂꯩꯔꯤ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫